ꯁꯦꯟꯇ꯭ꯔꯦꯜ ꯒꯚꯔꯟꯃꯦꯟꯠꯀꯤꯗꯤ ꯀꯔꯤꯅꯣ? ꯗꯦ 1ꯗꯒꯤ, 2023ꯒꯤ ꯗꯦ 1ꯗꯒꯤ ꯁꯦꯟꯇ꯭ꯔꯦꯜ ꯒꯚꯔꯟꯃꯦꯟꯠꯅ ꯇꯧꯔꯛꯏꯕ ꯏꯅꯤꯁꯤꯌꯦꯇꯤꯞꯁꯤꯡꯁꯦ, ꯁꯤ ꯑꯩꯈꯣꯏ ꯀꯌꯥꯔꯛ ꯍꯟꯅ ꯑꯩꯈꯣꯏ ꯑꯦꯛꯁꯄ꯭ꯂꯦꯅꯦꯁꯟ ꯄꯤꯅꯈꯤ, ꯀꯌꯥꯔꯛ ꯑꯦꯛꯁꯄ꯭ꯂꯦꯅꯦꯁꯟ ꯄꯤꯅꯈꯤꯗꯣꯏꯅꯣ ꯑꯩꯈꯣꯏꯒꯤ ꯃꯤꯌꯥꯝꯁꯤꯗ? ꯑꯩꯈꯣꯏ ꯐꯖꯅ ꯀ꯭ꯂꯤꯌꯥꯔ ꯑꯣꯏꯅ ꯑꯩꯈꯣꯏ ꯑꯟꯗꯔꯁꯇꯦꯟ ꯇꯧꯕ ꯆꯨꯝꯃꯤꯅ꯫ ꯁꯦꯟꯇ꯭ꯔꯦꯜ ꯒꯚꯔꯟꯃꯦꯟꯠꯅ ꯃꯕꯨꯛ ꯑꯅꯤ ꯂꯣꯡꯗ꯭ꯔꯕ, ꯑꯗꯨꯒ ꯋꯥꯈꯜ ꯑꯅꯤ ꯂꯣꯡꯗ꯭ꯔꯕ, ꯑꯗꯨꯒ ꯃꯈꯨꯠ ꯑꯅꯤ ꯂꯣꯡꯗ꯭ꯔꯒꯕꯨ ꯑꯁꯨꯛ ꯁꯥꯡꯕ ꯃꯇꯝꯁꯤ ꯁ꯭ꯇꯦꯠꯁꯦ ꯇꯔꯃꯣꯏꯜꯗ ꯂꯩꯒꯗ꯭ꯔꯣ? ꯑꯗꯨꯒ ꯅꯥꯒꯥꯁꯤꯡꯗ ꯑꯃ ꯍꯥꯏꯖꯟ, ꯀꯨꯀꯤꯁꯤꯡꯗ ꯑꯃ ꯍꯥꯏꯖꯟ, ꯑꯩꯈꯣꯏ ꯃꯩꯇꯩꯁꯤꯡꯗ ꯑꯃ ꯍꯥꯏꯖꯟ, ꯁꯨꯃꯥꯏꯅ ꯇꯧꯔꯒ ꯇꯣꯉꯥꯟ ꯇꯣꯉꯥꯟꯕ ꯄꯥꯉꯜꯁꯤꯡꯗ ꯑꯃ ꯍꯥꯏꯖꯟ, ꯇꯣꯉꯥꯟ ꯇꯣꯉꯥꯟꯕ ꯃꯑꯣꯡꯗ ꯁꯦꯟꯇꯔꯁꯤꯅ ꯁꯥꯟꯅꯔꯤꯕ ꯊꯣꯛ ꯃꯣꯛꯀꯤ ꯂꯤꯂꯥ ꯃꯌꯥꯝꯁꯦ, ꯃꯁꯤ ꯀꯅꯥꯅ ꯆꯞꯈꯥꯏꯒꯗꯕꯅꯣ ꯍꯥꯏ ꯀꯥꯟꯗ, ꯑꯩꯈꯣꯏ ꯂꯩꯔꯤꯕ ꯑꯩꯈꯣꯏꯒꯤ ꯁ꯭ꯇꯦꯠꯁꯤꯒꯤ ꯂꯩꯔꯤꯕ ꯄꯣꯂꯤꯇꯤꯁꯤꯌꯥꯟꯁꯤꯡꯁꯦ ꯑꯃꯨꯛꯇ ꯌꯨꯅꯤꯐꯥꯏꯠ ꯑꯣꯏꯁꯦꯕ꯫ ꯑꯩꯈꯣꯏ CSO ꯃꯌꯥꯝꯁꯤ ꯌꯨꯅꯤꯐꯥꯏꯠ ꯑꯃꯨꯛꯇ ꯑꯣꯏꯁꯦꯕ꯫ ꯃꯅꯤꯄꯨꯔ ꯀꯟꯅꯅꯕꯒꯤꯗꯃꯛꯇ ꯑꯩꯈꯣꯏ ꯂꯩꯍꯧꯔꯤꯕ ꯀꯝꯃꯨꯅꯤꯇꯤꯁꯤꯡꯁꯦ ꯑꯃꯨꯛꯇ ꯐꯖꯅ ꯇꯥꯏꯠ ꯑꯣꯏꯁꯦꯕ꯫ CSO ꯃꯈꯩꯁꯦ ꯑꯃꯨꯛꯇ ꯇꯥꯏꯠ ꯑꯣꯏꯁꯦꯕ꯫ ꯑꯗꯨꯒ ꯁꯦꯟꯇꯔꯒꯤ ꯁꯤꯒꯨꯝꯕ ꯃꯕꯨꯛ ꯑꯅꯤ ꯂꯣꯡꯕ ꯄꯣꯂꯤꯁꯤꯁꯦ, ꯃꯁꯤ ꯑꯩꯈꯣꯏꯅ ꯐꯣꯂꯣ ꯇꯧꯕꯒꯤ ꯃꯍꯨꯠꯇ ꯁꯤꯒꯤ ꯃꯕꯨꯛ ꯑꯅꯤ ꯂꯣꯡꯕ ꯄꯣꯂꯤꯁꯤꯁꯦ ꯃꯁꯤ ꯆꯦꯂꯦꯟꯖ ꯇꯧꯁꯦꯕ꯫ ꯁꯤ ꯐꯖꯅ ꯑꯃꯨꯛꯇꯪ ꯁꯦꯀꯤꯡ ꯇꯧꯁꯦꯕ꯫ ꯁꯤ ꯑꯃꯨꯛꯇꯪ ꯅꯤꯛꯈꯥꯏꯕ ꯑꯃ ꯆꯪꯉꯦꯕ, ꯑꯩꯈꯣꯏꯒꯤ ꯃꯥꯁ ꯄꯤꯄꯜꯒꯤ ꯄꯋꯥꯔꯗꯨꯒ ꯂꯣꯏꯅꯅ꯫ ꯃꯊꯧ ꯇꯥꯔꯛꯑꯒꯗꯤ ꯑꯩꯈꯣꯏ ꯏꯟꯇꯔꯅꯦꯁꯅꯦꯜꯒꯤ ꯑꯗꯨꯒꯨꯝꯕ ꯄ꯭ꯂꯦꯠꯐꯣꯝꯁꯤꯡꯒꯤ ꯊꯣꯡ ꯊꯤꯜꯂꯁꯨ ꯊꯤꯟꯁꯦꯕ꯫ ꯄ꯭ꯔꯤꯊꯤꯕꯤꯒꯤ ꯂꯩꯔꯤꯕ ꯇꯣꯉꯥꯟ ꯇꯣꯉꯥꯟꯕ ꯀꯟꯇ꯭ꯔꯤꯁꯤꯡꯗ ꯑꯩꯈꯣꯏ ꯊꯣꯡ ꯊꯤꯜꯂꯨꯔꯁꯨ ꯊꯤꯜꯂꯨꯁꯦꯕ, ꯃꯊꯧ ꯇꯥꯔꯛꯑꯒꯗꯤ꯫ ꯇꯣꯉꯥꯟ ꯇꯣꯉꯥꯟꯕ ꯑꯦꯖꯦꯟꯁꯤ ꯃꯌꯥꯝꯒꯤ ꯊꯣꯡ ꯊꯤꯜꯂꯨꯔꯁꯨ ꯊꯤꯜꯂꯨꯁꯦꯕ꯫ ꯑꯩꯈꯣꯏꯁꯨ ꯑꯩꯈꯣꯏꯅ ꯉꯝꯕ ꯊꯧꯗꯥꯡ ꯑꯩꯈꯣꯏ ꯏꯟꯇꯔꯅꯦꯁꯅꯦꯜ ꯑꯦꯔꯦꯅꯥꯗ ꯑꯣꯏꯔꯁꯨ ꯑꯩꯈꯣꯏ ꯂꯧꯒꯦꯕ꯫ ꯇꯧꯁꯦꯕ, ꯇꯧꯕ ꯌꯥꯕ ꯃꯈꯩ꯫ ꯇꯧꯕꯇꯕꯨ ꯁ꯭ꯋꯥꯏꯗ ꯑꯩꯈꯣꯏ ꯃꯁꯦꯜꯒꯤ ꯃꯔꯛꯇ ꯑꯩꯈꯣꯏꯒꯤ ꯑꯄꯤꯛ ꯑꯄꯤꯛꯄ ꯃꯥꯏꯟꯁꯦꯠꯁꯦ, ꯃꯁꯤ ꯊꯥꯗꯣꯛꯅꯗꯕꯤꯗ ꯑꯩ ꯑꯩꯒꯤ ꯍꯥꯏꯕ ꯑꯗꯨꯒꯤ ꯋꯥꯈꯜꯂꯣꯟꯗꯨꯗ ꯁꯨꯝ ꯂꯩꯔꯒꯗꯤ, ꯁꯨꯝꯕ ꯏꯅꯤꯁꯤꯌꯦꯇꯤꯞ ꯑꯃ ꯂꯥꯛꯑꯦ ꯍꯥꯏꯔꯀꯥꯟꯗ ꯑꯩꯈꯣꯏ ꯀꯅꯥꯒꯨꯝꯕ ꯂꯨꯞ ꯑꯃꯅ ꯑꯩꯈꯣꯏ ꯌꯨꯅꯤꯂꯦꯇꯔꯦꯜꯂꯤ ꯍꯦꯛꯇ ꯃꯨꯞꯃꯦꯟ ꯍꯦꯛꯇ, ꯃꯨꯞꯃꯦꯟ ꯂꯥꯎꯊꯣꯛꯄ ꯌꯥꯝ ꯐꯩꯌꯦꯕꯀꯣ꯫ ꯍꯦꯛꯇ ꯌꯨꯅꯤꯂꯦꯇꯔꯦꯜꯂꯤ ꯃꯨꯞꯃꯦꯟ ꯂꯥꯎꯊꯣꯛꯄꯤꯕ, ꯂꯥꯎꯊꯣꯛꯇ꯭ꯔꯤꯉꯩꯒꯤ ꯃꯃꯥꯡꯗ ꯃꯁꯤꯗ ꯀꯟꯁꯔꯟ ꯑꯣꯏꯕ ꯑꯗꯨꯒꯨꯝꯕ ꯇꯣꯉꯥꯟ ꯇꯣꯉꯥꯟꯕ ꯂꯨꯞ ꯂꯩꯔꯤꯕ ꯃꯌꯥꯝꯁꯦ, ꯃꯁꯤꯒꯤ ꯑꯄꯨꯟꯕ ꯑꯩꯈꯣꯏ ꯃꯨꯞ ꯑꯃꯈꯛ ꯊꯥꯡꯅꯅꯕꯒꯤ ꯈꯣꯡꯊꯥꯡꯁꯦ ꯃꯁꯤ ꯂꯧꯈꯠꯄꯤꯕ ꯑꯩꯈꯣꯏ ꯌꯥꯝ ꯄꯥꯝꯃꯦ ꯍꯥꯏꯕꯅꯤꯗ꯫ ꯑꯗ ꯑꯩꯈꯣꯏ, we are ready to do anything for sake of our motherland. ꯑꯗ ꯑꯩꯈꯣꯏ ꯃꯥꯗꯔꯂꯦꯟꯁꯦ ꯁꯤ ꯀꯟꯕꯁꯤꯗꯤ ꯑꯩꯈꯣꯏꯗ ꯇꯉꯥꯏ ꯐꯗꯕꯅꯦꯕ꯫ ꯃꯗꯔꯂꯦꯟꯁꯤ ꯂꯩꯇ꯭ꯔꯗꯤ ꯑꯩꯈꯣꯏ ꯂꯩꯇ꯭ꯔꯦꯅ꯫ ꯃꯗꯔꯂꯦꯟꯁꯤ ꯂꯩꯕꯩ ꯅꯠꯇ꯭ꯔꯣ ꯑꯩꯈꯣꯏ ꯂꯩꯔꯤꯁꯦ? Yes, yes. ꯑꯗ ꯑꯩꯈꯣꯏ ꯖꯥꯇꯤꯁꯤ ꯍꯤꯡꯒꯗꯣꯏꯁꯦ ꯃꯗꯔꯂꯦꯟ ꯂꯩꯕꯒꯤ ꯍꯤꯡꯉꯤ ꯅꯠꯇ꯭ꯔꯣ? ꯑꯗꯨꯅ ꯑꯩꯈꯣꯏ ꯇꯁꯦꯡꯕ ꯑꯩꯈꯣꯏ ꯄꯥꯉꯜꯁꯤꯡꯒꯤ ꯑꯣꯏꯕ ꯐꯤꯔꯦꯞꯇꯤ, ꯑꯩꯈꯣꯏ ꯄꯥꯉꯜꯁꯤꯡꯅ ꯑꯩꯈꯣꯏꯒꯤ ꯑꯣꯏꯕ ꯑꯥꯏꯗꯦꯟꯇꯤꯇꯤ ꯀꯩꯗꯧꯅꯨꯡꯗ ꯀꯝꯄ꯭ꯔꯣꯃꯥꯏꯁ ꯇꯧꯔꯣꯏ꯫ ꯑꯩꯈꯣꯏꯒꯤ ꯑꯣꯏꯕ ꯃꯗꯔꯂꯦꯟ ꯑꯩꯈꯣꯏ ꯀꯩꯗꯧꯅꯨꯡꯗ ꯀꯝꯄ꯭ꯔꯣꯃꯥꯏꯁ ꯇꯧꯔꯣꯏ꯫ ꯑꯗꯨꯒ ꯑꯩꯈꯣꯏ ꯇꯧꯕ ꯌꯥꯕ ꯊꯕꯛꯁꯤꯡ ꯑꯩꯈꯣꯏ ꯇꯉꯥꯏ ꯐꯗꯅ ꯑꯩꯈꯣꯏ ꯋꯥꯈꯜ ꯃꯥꯟꯅꯕ ꯂꯨꯞꯁꯤꯡꯒ ꯑꯩꯈꯣꯏ ꯈꯨꯠꯁꯝꯅꯔꯒ ꯄꯨꯟꯅ ꯇꯧꯃꯤꯟꯅꯅꯕ ꯑꯗꯨꯒꯤ ꯃꯥꯏꯑꯣꯟꯗꯣ ꯑꯩꯈꯣꯏ ꯌꯦꯡꯖꯔꯒ ꯂꯩꯕꯅꯤ꯫ ꯑꯗꯨꯒ ꯇꯉꯥꯏ ꯐꯔꯛꯇ꯭ꯔꯒꯗꯤ ꯑꯩꯈꯣꯏ ꯏꯊꯟꯇꯒꯤ ꯑꯣꯏꯕ ꯃꯨꯚꯃꯦꯟ ꯑꯩꯈꯣꯏ ꯇꯉꯥꯏ ꯐꯗ꯭ꯔꯒꯗꯤ ꯑꯩꯈꯣꯏ ꯂꯥꯎꯊꯣꯛꯄ꯫ ꯑꯃꯠꯇ ꯑꯣꯏꯅ ꯇꯣꯉꯥꯟ ꯇꯣꯉꯥꯟꯕ ꯐꯨꯔꯨꯞꯅ ꯈꯨꯟꯗꯥꯕ ꯂꯝꯗꯝ ꯑꯗꯨꯒꯨꯝꯕ ꯃꯐꯝ ꯑꯃꯈꯛꯅꯤ ꯀꯪꯂꯩꯄꯥꯛ ꯍꯥꯏꯔꯤꯕꯁꯦ꯫ ꯑꯗꯨꯅ ꯑꯣꯖꯥ ꯖꯂꯥꯟꯒꯤ ꯃꯣꯠꯇ ꯇꯉꯥꯏ ꯐꯗꯅ ꯑꯣꯖꯥ ꯖꯂꯥꯟ, ꯑꯩꯈꯣꯏꯁꯦ ꯍꯧꯖꯤꯛ ꯑꯩꯈꯣꯏꯅ ꯇꯧꯒꯗꯧꯔꯤꯕꯁꯦ ꯀꯔꯤꯅꯣ ꯍꯥꯏꯕꯁꯦ ꯑꯣꯖꯥ ꯖꯂꯥꯟꯒꯤ ꯃꯣꯠꯇ ꯑꯦꯁ ꯑꯦ ꯁꯤꯚꯤꯂꯤꯌꯟ ꯑꯃ ꯑꯣꯏꯅ, ꯑꯃꯨꯀꯣꯛꯀꯤ ꯄ꯭ꯔꯦꯁꯤꯗꯦꯟ ꯑꯃ ꯑꯣꯏꯅ ꯑꯣꯖꯥ ꯖꯂꯥꯟꯒꯤ ꯃꯣꯠꯇ ꯀꯔꯤꯗꯤ ꯊꯝꯕꯤꯅꯤꯡꯉꯤ? ꯍꯧꯖꯤꯛꯁꯤ ꯑꯩꯈꯣꯏ ꯌꯥꯝ ꯁꯦꯡꯅ ꯍꯥꯏꯔꯀꯥꯟꯗ ꯑꯩꯈꯣꯏ ꯁꯨꯝ ꯈꯖꯤꯛ ꯈꯖꯤꯛ, ꯁꯨꯝ ꯈꯖꯤꯛ ꯈꯖꯤꯛ ꯁꯨꯝ ꯄꯨꯊꯕ, ꯈꯖꯤꯛ ꯈꯖꯤꯛ ꯁꯨꯝ ꯄꯨꯊꯕ, ꯑꯗꯩ ꯁꯨꯝ ꯉꯝꯁꯦ ꯈꯖꯤꯛ ꯈꯖꯤꯛ ꯁꯨꯝ ꯂꯧꯁꯤꯜꯂꯛꯄ, ꯁꯨꯝ ꯂꯧꯁꯤꯜꯂꯛꯄꯗ ꯑꯩꯈꯣꯏꯒꯤ ꯈꯥꯡꯍꯦꯟꯐꯝ ꯌꯧꯁꯤꯜꯂꯛꯄ ꯍꯥꯏꯕ ꯑꯃ ꯂꯩꯇꯥꯏ꯫ ꯃꯗꯨꯒꯤ ꯁ꯭ꯇꯦꯖꯇꯣ ꯑꯩꯈꯣꯏ ꯌꯧꯔꯕ꯭ꯔꯥ ꯍꯥꯏꯕꯁꯦ ꯑꯩꯈꯣꯏ ꯂꯩꯕꯥꯛ ꯃꯤꯌꯥꯝ ꯄꯨꯝꯅꯃꯛꯅ ꯃꯁꯤ ꯌꯥꯝꯅ ꯑꯂꯥꯔꯃꯤꯡ ꯑꯣꯏꯕ ꯑꯗꯨꯝꯕ ꯁꯤꯆꯨꯋꯦꯁꯟ ꯑꯃꯗ ꯑꯩꯈꯣꯏ ꯃꯁꯤ ꯈꯟꯐꯝ ꯊꯣꯛꯄ ꯇꯥꯡꯀꯛ ꯑꯃ ꯂꯥꯛꯑꯦ ꯍꯥꯏꯕ ꯋꯥꯐꯝꯁꯤ ꯑꯩ ꯑꯍꯥꯟꯕꯗ ꯊꯝꯖꯒꯦ꯫ ꯑꯩꯈꯣꯏ ꯁꯤꯔꯣꯏ ꯐꯦꯁꯇꯤꯚꯦꯜꯁꯦ ꯃꯁꯤ ꯀꯅꯥꯅ ꯁꯤꯟꯕꯅꯣ? ꯃꯅꯤꯄꯨꯔ ꯒꯚꯔꯟꯃꯦꯟꯠꯅ ꯁꯤꯟꯕꯅꯤ꯫ ꯑꯗꯣ ꯁꯤꯔꯣꯏ ꯍꯥꯏꯔꯤꯕ ꯁꯤꯔꯣꯏ ꯐꯦꯁꯇꯤꯚꯦꯜ ꯇꯧꯔꯤꯕ ꯃꯐꯝꯁꯦ ꯀꯗꯥꯏꯗꯅꯣ? ꯎꯈ꯭ꯔꯨꯜꯗꯅꯤ꯫ ꯃꯅꯤꯄꯨꯔꯒꯤ ꯄꯥꯔꯠ ꯑꯃꯅꯤ꯫ ꯑꯗ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ ꯅꯝꯕꯔ 19, ꯀ꯭ꯂꯣꯖ 1, ꯁꯕ ꯀ꯭ꯂꯣꯖ Dꯒꯤ ꯃꯇꯨꯡ ꯏꯟꯅ ꯑꯩꯈꯣꯏ right to move everywhere of Indiaꯁꯦ ꯃꯁꯤ ꯄꯤꯔꯒ ꯂꯩꯔꯤꯑꯕ꯫ ꯑꯗꯨ ꯃꯗꯨ ꯁꯤꯇꯤꯖꯦꯟꯁꯤꯡꯗ ꯔꯥꯏꯠ ꯇꯨ ꯃꯨꯚꯁꯦ ꯃꯁꯤ ꯐꯖꯅ ꯑꯦꯟꯁꯤꯌꯣꯔ ꯇꯧꯒꯗꯕꯅꯤ ꯍꯥꯏꯕꯁꯦ ꯀꯅꯥꯒꯤ ꯔꯦꯁꯄꯣꯟꯁꯤꯕꯤꯂꯤꯇꯤꯅꯣ? ꯁ꯭ꯇꯦꯠꯀꯤ ꯔꯦꯁꯄꯣꯟꯁꯤꯕꯤꯂꯤꯇꯤꯅꯦꯕ꯫ ꯑꯗꯨꯅ ꯑꯩꯈꯣꯏ ꯃꯅꯤꯄꯨꯔꯒꯤ ꯇꯦꯔꯤꯇꯣꯔꯤ ꯃꯅꯨꯡꯗ, ꯑꯗꯨꯁꯨ ꯃꯅꯤꯄꯨꯔ ꯒꯚꯔꯟꯃꯦꯟꯠꯅ ꯁꯤꯟꯕ ꯄ꯭ꯔꯣꯒ꯭ꯔꯥꯝ ꯑꯃꯗ ꯌꯥꯎꯅꯅꯕꯒꯤꯗꯃꯛꯇ ꯆꯠꯄ, ꯑꯗꯨꯁꯨ ꯃꯅꯤꯄꯨꯔ ꯒꯚꯔꯟꯃꯦꯟꯠꯀꯤ ꯒꯥꯔꯤ, ꯑꯗꯨꯁꯨ ꯀꯔꯝꯕ? ꯑꯩꯈꯣꯏꯒꯤ ꯃꯦꯗꯤꯌꯥ ꯄꯔꯁꯟꯁꯤꯡ ꯄꯨꯔꯒ ꯆꯠꯄ ꯑꯗꯨꯒꯨꯝꯕ ꯒꯥꯔꯤꯗꯣ, ꯑꯗꯨꯁꯨ ꯀꯅꯥꯒꯤ ꯍꯨꯀꯨꯝꯗ? ꯑꯗꯨ ꯑꯩꯈꯣꯏꯒꯤ ꯁꯦꯟꯇꯔꯗ ꯂꯩꯔꯤꯕ ꯁꯦꯟꯇꯔꯒꯤ ꯂꯨꯆꯤꯡꯕꯁꯤꯡ, ꯑꯗꯨꯒ ꯂꯣꯏꯅꯅ ꯁ꯭ꯇꯦꯠꯁꯤꯗ ꯑꯦꯗꯃꯤꯅꯤꯁꯇ꯭ꯔꯦꯁꯟ ꯇꯧꯔꯤꯕ ꯁ꯭ꯇꯦꯠꯁꯤꯒꯤ ꯑꯦꯗꯃꯤꯅꯤꯁꯇ꯭ꯔꯦꯁꯟꯒꯤ ꯂꯨꯆꯤꯡꯕꯁꯤꯡ ꯑꯅꯤꯒꯤ ꯑꯟꯗꯔꯁ꯭ꯇꯦꯟꯗꯤꯡ ꯑꯃꯒꯤ ꯃꯈꯥꯗ ꯍꯥꯏꯔꯤꯕ ꯖꯒꯥꯁꯤꯗ ꯃꯅꯤꯄꯨꯔ ꯊꯥꯕ ꯒꯥꯔꯤ ꯆꯠꯍꯜꯂꯔꯣꯏ ꯍꯥꯏꯕ ꯋꯥꯔꯦꯞ ꯑꯃ ꯂꯧꯕ, ꯁꯤꯒꯤ ꯁ꯭ꯇꯦꯖꯁꯤ ꯂꯥꯛꯁꯜꯂꯛꯄ ꯁ꯭ꯋꯥꯏꯁꯤ ꯐꯥꯎꯕꯗ ꯑꯩꯈꯣꯏꯁꯤ ꯀꯌꯥꯝ ꯀꯨꯏꯅ ꯑꯩꯈꯣꯏꯁꯤ ꯂꯤꯗꯔ ꯃꯨꯟꯅꯕꯒꯤ ꯏꯔꯥꯡꯗ, ꯂꯤꯗꯔ ꯃꯨꯟꯅꯕꯒꯤ ꯏꯔꯥꯡꯗ ꯑꯩꯈꯣꯏ ꯀꯌꯥꯝ ꯀꯨꯏꯅ ꯂꯩꯈꯤꯒꯗꯧꯔꯤꯕ? ꯑꯗꯩ ꯀꯌꯥꯝ ꯀꯨꯏꯅ ꯑꯩꯈꯣꯏꯒꯤ CSO ꯃꯌꯥꯝꯁꯦ, ꯃꯁꯤ ꯑꯩꯈꯣꯏ ꯃꯥꯒꯤ ꯃꯥꯒꯤ ꯑꯣꯏꯕ ꯑꯩꯈꯣꯏꯒꯤ ꯏꯒꯣ ꯍꯥꯏꯕ ꯇꯥꯔꯦ, ꯃꯥꯒꯤ ꯃꯥꯒꯤ ꯑꯣꯏꯕ ꯆꯧꯕꯤꯅꯤꯁꯇꯤꯛ ꯃꯥꯏꯟꯁꯦꯠꯁꯤꯗ ꯀꯌꯥꯝ ꯀꯨꯏꯅ ꯑꯣꯔꯒꯅꯥꯏꯖꯦꯁꯅꯦꯜ ꯆꯧꯕꯤꯅꯤꯖꯝꯒꯤ ꯃꯥꯏꯟꯁꯦꯠꯇ ꯀꯌꯥꯝ ꯀꯨꯏꯅ ꯐꯝꯅꯔꯒ ꯂꯩꯈꯤꯒꯗꯧꯔꯤꯕꯅꯣ? ꯄꯣꯂꯤꯇꯤꯀꯦꯜ ꯄꯥꯔꯇꯤꯁꯤꯡꯁꯤꯁꯨ ꯃꯥꯒꯤ ꯃꯥꯒꯤ ꯑꯣꯏꯕ ꯄꯣꯂꯤꯇꯤꯀꯦꯜ ꯒꯦꯝ ꯍꯥꯏꯕ ꯇꯥꯔꯦ, ꯑꯩꯈꯣꯏꯒꯤ ꯑꯦꯂꯤꯒꯦꯁꯟ ꯇꯧꯅꯕ ꯑꯃꯅ ꯑꯃꯗ, ꯑꯗꯒꯤ ꯑꯃꯅ ꯑꯃꯗ ꯑꯩꯈꯣꯏꯒꯤ ꯄꯣꯂꯤꯇꯤꯀꯦꯜ ꯃꯥꯏꯂꯦꯖ ꯂꯧꯅꯕꯒꯤ ꯉꯥꯡꯅꯕ ꯈꯣꯠꯅꯕ, ꯁꯤꯒꯤ ꯇꯥꯡꯀꯛꯁꯤꯗ ꯀꯌꯥꯝ ꯀꯨꯏꯅ ꯂꯩꯈꯤꯒꯗꯧꯔꯤꯕꯅꯣ ꯁꯤꯅꯤ꯫ ꯑꯗꯨꯒ ꯃꯁꯤ ꯀꯅꯥꯅ ꯇꯧꯒꯗꯕꯅꯣ? ꯃꯁꯤꯒꯤ ꯑꯟꯗꯔ ꯌꯨꯅꯤꯐꯥꯏꯠ ꯑꯩꯈꯣꯏ ꯂꯤꯗꯔꯁꯤꯞ, ꯑꯗꯨꯒ ꯌꯨꯅꯤꯐꯥꯏꯠ ꯏꯅꯤꯁꯤꯌꯦꯇꯤꯞ, ꯏꯟꯀ꯭ꯂꯨꯁꯤꯞ ꯏꯅꯤꯁꯤꯌꯦꯇꯤꯞ, ꯃꯅꯤꯄꯨꯔꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ, ꯃꯅꯤꯄꯨꯔ ꯀꯟꯕ ꯄꯥꯝꯕ ꯄꯨꯝꯅꯃꯛꯁꯦ ꯌꯨꯅꯤꯐꯥꯏꯠ ꯑꯣꯏꯕ ꯃꯨꯚ ꯑꯃ ꯑꯩꯈꯣꯏ ꯈꯣꯡ ꯊꯥꯡꯖꯤꯟꯕ ꯉꯝꯗ꯭ꯔꯤꯕꯁꯦ, ꯃꯁꯤ ꯃꯅꯤꯄꯨꯔ ꯀꯟꯅꯅꯕꯒꯤ ꯂꯝꯕꯤꯗ ꯑꯩꯈꯣꯏ ꯆꯪꯁꯜꯂꯤꯕ꯭ꯔꯥ ꯅꯠꯇ꯭ꯔꯒ ꯆꯪꯁꯟꯗ꯭ꯔꯕ꯭ꯔꯥ ꯍꯥꯏꯕꯁꯦ, ꯃꯁꯤ ꯑꯩꯈꯣꯏ ꯈꯟꯊꯕ ꯃꯇꯝ ꯌꯧꯗ꯭ꯔꯤꯕ꯭ꯔꯥ ꯁꯤꯅꯤ꯫ Being as a civil society organization, ꯑꯩ ꯏꯁꯥꯃꯛꯅꯅꯤ ꯃꯁꯤꯒꯤ ꯋꯥꯐꯝꯁꯦ ꯑꯩꯉꯣꯟꯗ ꯐꯤꯜ ꯇꯧꯔꯤꯕꯁꯦ꯫ ꯑꯩꯈꯣꯏ ꯃꯅꯤꯄꯨꯔ ꯀꯟꯕ ꯄꯥꯝꯕ ꯂꯨꯞ ꯄꯨꯝꯅꯃꯛꯁꯦ ꯃꯁꯤ ꯍꯦꯛ ꯊꯧꯗꯣꯛꯁꯤ ꯊꯣꯛꯄꯒ ꯑꯩꯈꯣꯏ ꯑꯃꯠꯇ ꯑꯣꯏꯅ ꯄꯥꯎ ꯐꯥꯎꯅꯔꯒ, ꯑꯩꯈꯣꯏ ꯑꯃꯠꯇ ꯑꯣꯏꯅ ꯐꯝꯃꯤꯟꯅꯔꯒ, ꯑꯩꯈꯣꯏ ꯑꯗꯨꯒꯤ ꯃꯈꯥꯗ ꯋꯥꯔꯦꯞ ꯑꯃ ꯂꯧꯃꯤꯟꯅꯔꯒ, ꯋꯥꯔꯦꯞꯇꯨꯒꯤ ꯃꯈꯥꯗ ꯑꯩꯈꯣꯏ ꯀꯔꯤ ꯀꯔꯤ ꯄ꯭ꯔꯣꯒ꯭ꯔꯥꯝ ꯄꯥꯏꯈꯠꯁꯤꯒꯦ, ꯀꯔꯝ ꯀꯔꯝꯕ ꯃꯨꯚꯃꯦꯟ ꯇꯧꯁꯤꯒꯦ ꯍꯥꯏꯕꯁꯦ ꯋꯥꯔꯦꯞꯇꯨ ꯂꯧꯔꯕ ꯃꯇꯨꯡꯗ ꯑꯩꯈꯣꯏ ꯈꯣꯡꯊꯥꯡꯁꯤꯡꯁꯤ ꯐꯖꯅ ꯇꯧꯕ ꯆꯨꯝꯃꯣꯏꯗ꯭ꯔꯥ ꯁꯤꯅꯤꯗ꯫ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯁꯦ, inclusive from all the communities, Manipur ꯀꯟꯅꯅꯕꯒꯤꯗꯃꯛꯇ ꯀꯟꯚꯤꯛꯁꯟ ꯂꯩꯕ, ꯃꯅꯤꯄꯨꯔ ꯀꯟꯅꯅꯕꯒꯤꯗꯃꯛꯇ ꯆꯞ ꯆꯥꯕ ꯐꯤꯔꯦꯞ ꯂꯩꯕ ꯑꯗꯨꯒꯨꯝꯕ ꯀꯝꯃꯨꯅꯤꯇꯤꯁꯤꯡꯒꯤ ꯂꯩꯔꯤꯕ CSOꯁꯤꯡꯁꯦ ꯃꯁꯤ ꯌꯥꯝꯅ ꯐꯖꯅ ꯐꯝꯃꯤꯟꯅꯔ ꯃꯇꯨꯡꯗ ꯑꯩꯈꯣꯏ ꯆꯞ ꯆꯥꯕ ꯈꯣꯡꯊꯥꯡ ꯑꯃ ꯑꯩꯈꯣꯏ ꯂꯧꯈꯠꯄ ꯆꯨꯝꯒꯅꯤ꯫ ꯃꯁꯤ ꯂꯧꯈꯠꯅꯅꯕꯒꯤꯗꯃꯛꯇ ꯑꯩꯈꯣꯏꯗꯤ ꯗꯦ 1ꯗꯒꯤ ꯑꯩꯈꯣꯏ ꯔꯦꯗꯤꯗ ꯂꯩꯔꯦ ꯍꯥꯏꯕ ꯋꯥꯐꯝꯁꯦ ꯑꯩꯈꯣꯏ ꯐꯣꯡꯗꯣꯛꯆꯔꯒ ꯂꯥꯛꯆꯈ꯭ꯔꯕꯅꯤ꯫ ꯁꯤꯃ ꯑꯩ ꯊꯝꯖꯒꯦꯀꯣ꯫ ꯑꯗꯩ ꯑꯅꯤꯁꯨꯕꯗ, ꯄꯣꯂꯤꯇꯤꯀꯦꯜ ꯄꯥꯔꯇꯤꯁꯤꯡꯁꯤ, ꯑꯣꯜ ꯄꯣꯂꯤꯇꯤꯀꯦꯜ ꯄꯥꯔꯇꯤꯁꯤꯡꯁꯤꯒꯤ ꯁꯤꯇꯤꯡ ꯐꯝꯗ꯭ꯔꯤꯕꯁꯤ ꯀꯔꯤꯒꯤꯅꯣ ꯁꯤ? ꯑꯣꯜ ꯄꯣꯂꯤꯇꯤꯀꯦꯜ ꯄꯥꯔꯇꯤꯁꯤꯒꯤ ꯁꯤꯇꯤꯡ ꯐꯝꯃ ꯃꯇꯨꯡꯗ ꯒꯕꯔꯅꯔꯅ ꯇꯧꯔꯤꯕ ꯊꯕꯛ ꯑꯁꯦ ꯃꯁꯤ ꯆꯨꯝꯗ꯭ꯔꯦ꯫ ꯃꯅꯤꯄꯨꯔꯒꯤ ꯇꯦꯔꯤꯇꯣꯔꯤ ꯃꯅꯨꯡꯗ ꯃꯅꯤꯄꯨꯔ ꯊꯥꯕ ꯒꯥꯔꯤ ꯆꯠꯄ ꯃꯥꯅ ꯊꯤꯡꯗꯣꯛ ꯊꯤꯡꯖꯤꯟꯒ ꯇꯧꯔꯒ ꯂꯧꯔꯤꯕ ꯋꯥꯔꯦꯞꯁꯦ, ꯃꯁꯤ ꯃꯅꯤꯄꯨꯔ ꯊꯨꯒꯥꯏꯅꯅꯕꯒꯤ ꯂꯝꯕꯤꯗ ꯃꯁꯤ ꯀꯟꯁꯄꯤꯔꯦꯁꯤ ꯑꯃ ꯂꯩꯔꯕ꯭ꯔꯥ, ꯆꯞ ꯆꯥꯅ ꯂꯩꯔꯕ꯭ꯔꯥ ꯍꯥꯏꯕ ꯁꯤꯒꯤ ꯇꯥꯡꯀꯛ ꯑꯃ ꯂꯥꯛꯑꯦ ꯍꯥꯏꯇꯥꯔꯒꯗꯤ, ꯑꯩꯈꯣꯏ ꯃꯥꯒꯤ ꯃꯊꯛꯇ ꯀꯗꯥꯏꯗ ꯀꯝꯄ꯭ꯂꯦꯟ ꯇꯧꯒꯗꯒꯦꯕ? ꯌꯦꯁ꯫ ꯒꯚꯔꯟꯃꯦꯟꯠ ꯇꯧꯔꯤꯕ ꯑꯦꯛꯁꯟꯁꯤ ꯌꯥꯗꯦ ꯍꯥꯏꯕꯁꯤ ꯑꯩꯈꯣꯏ ꯀꯝꯄ꯭ꯂꯦꯟ ꯇꯧꯐꯝ ꯑꯃꯗꯤ ꯂꯩꯇ꯭ꯔꯣ? ꯕꯣꯠ ꯑꯩꯈꯣꯏ ꯖꯨꯗꯤꯁꯤꯌꯔꯤꯗ ꯅꯠꯇ꯭ꯔꯒꯅ ꯑꯩꯈꯣꯏ ꯁꯦꯟꯇꯔꯒꯤ ꯂꯤꯗꯔꯁꯤꯞꯇ ꯑꯩꯈꯣꯏ ꯑꯦꯄ꯭ꯔꯣꯆ ꯇꯧꯐꯝ ꯊꯣꯛꯇ꯭ꯔꯣ? ꯑꯣꯜ ꯄꯣꯂꯤꯇꯤꯀꯦꯜ ꯄꯥꯔꯇꯤꯁꯤꯒꯤ ꯑꯣꯏꯕ ꯑꯄꯨꯟꯕ ꯗꯦꯂꯤꯒꯦꯁꯟ ꯑꯃꯒꯤ ꯃꯈꯥꯗ ꯑꯩꯈꯣꯏ ꯁꯦꯟꯇꯔꯗ ꯂꯩꯔꯤꯕ ꯂꯨꯆꯤꯡꯕꯁꯤꯡꯁꯤꯗ ꯑꯩꯈꯣꯏ ꯁ꯭ꯇ꯭ꯔꯥꯏꯛ ꯇꯧꯐꯝ ꯊꯣꯛꯇ꯭ꯔꯕ? ꯑꯩꯈꯣꯏ ꯆꯞ ꯆꯥꯕ ꯏꯐꯦꯛꯇꯤꯚ ꯑꯣꯏꯒꯗꯕ ꯑꯗꯨꯒꯨꯝꯕ ꯁ꯭ꯇ꯭ꯔꯥꯏꯛꯀꯤ ꯑꯗꯨꯒꯨꯝꯕ ꯄꯣꯔꯝ ꯈꯔ ꯄꯨꯊꯣꯛꯐꯝ ꯊꯣꯛꯇ꯭ꯔꯕ? ꯑꯩꯈꯣꯏ ꯌꯥꯝ ꯐꯖꯅ ꯑꯃꯠꯇ ꯑꯣꯏꯅ ꯇꯥꯁꯟꯅꯔꯒ꯫ ꯅꯥꯀꯜ ꯑꯃꯔꯣꯝꯗ ꯃꯅꯤꯄꯨꯔ ꯀꯟꯅꯅꯕꯒꯤꯗꯃꯛ ꯑꯗꯨꯒꯤ ꯀꯟꯚꯤꯛꯁꯟ ꯂꯩꯕ MLA ꯃꯈꯩꯁꯦ ꯃꯁꯤ ꯌꯨꯅꯤꯐꯥꯏꯠ ꯑꯣꯏꯗ꯭ꯔꯤꯁꯤ ꯀꯔꯤꯒꯤꯅꯣ ꯁꯤꯅꯤ꯫ ꯁꯔꯀꯥꯔ ꯑꯃ ꯑꯩꯈꯣꯏꯒꯤ ꯂꯩꯔꯝꯕꯗꯣ ꯐꯒꯦꯔꯥ ꯐꯔꯣꯏꯒꯦꯔꯥ, ꯑꯩꯈꯣꯏ ꯃꯅꯤꯄꯨꯔꯒꯤ ꯒꯚꯔꯟꯃꯦꯟꯠ ꯑꯃ ꯂꯩꯔꯝꯕꯗꯣ, ꯃꯅꯤꯄꯨꯔꯒꯤ ꯑꯣꯏꯕ ꯒꯚꯔꯟꯃꯦꯟꯠ ꯑꯃ ꯂꯩꯖꯕꯗꯣ, ꯃꯗꯨ ꯂꯤꯗꯔꯁꯤꯞ ꯆꯦꯟꯖ ꯇꯧꯅꯅꯕꯒꯤꯗꯃꯛꯇꯅꯤ ꯍꯥꯏꯕꯗꯗꯤ ꯑꯩꯈꯣꯏꯒꯤ ꯇꯣꯉꯥꯟ ꯇꯣꯉꯥꯟꯕ ꯂꯤꯗꯔ ꯃꯌꯥꯝ ꯑꯃ, ꯇꯣꯉꯥꯟ ꯇꯣꯉꯥꯟꯕ ꯏꯅꯤꯁꯤꯌꯦꯇꯤꯚ ꯃꯌꯥꯝ ꯑꯃ ꯂꯧꯈꯠꯅꯈꯤꯑꯕ, ꯇꯧꯅꯈꯤꯕ, ꯃꯥꯏ ꯃꯥꯒꯤ ꯄꯣꯂꯤꯇꯤꯀꯦꯜ ꯏꯅꯤꯁꯤꯌꯦꯇꯤꯚ ꯇꯧꯅꯩꯌꯦꯕ꯫ ꯑꯗꯣ ꯑꯗꯨꯝꯕ ꯏꯅꯤꯁꯤꯌꯦꯇꯤꯚ ꯑꯗꯨꯒꯤ ꯔꯤꯖꯜ ꯑꯣꯏꯅ ꯃꯅꯤꯄꯨꯔꯗ PR ꯂꯥꯛꯑꯀꯥꯟꯗꯗꯤ, PR ꯒꯚꯔꯟꯃꯦꯟꯠꯁꯤꯅ ꯃꯅꯤꯄꯨꯔ ꯊꯨꯒꯥꯏꯅꯅꯕ ꯏꯐꯣꯡ ꯐꯣꯡꯕ, ꯅꯨꯡꯊꯤꯟ ꯄꯣꯞ-ꯑꯞꯇ ꯁꯤꯒꯨꯝꯕ ꯊꯕꯛ ꯑꯃ ꯇꯧꯔꯛꯑꯀꯥꯟꯁꯤꯗ ꯑꯗꯨꯒꯨꯝꯕ MLAꯁꯤꯡꯁꯤꯅ ꯀꯔꯤ ꯇꯧꯔꯤꯒꯦ ꯁꯤꯅꯤꯗ꯫ Despite of their political differences, ꯄꯨꯟꯅ ꯐꯝꯃꯤꯟꯅꯔꯒ ꯋꯥꯔꯦꯞ ꯂꯧꯔꯕ ꯃꯇꯨꯡꯗ MLAꯁꯤꯡꯁꯤꯅ ꯁꯦꯟꯇꯔꯒꯤ ꯂꯨꯆꯤꯡꯕꯁꯤꯡꯁꯤꯗ ꯑꯩꯈꯣꯏꯒꯤ ꯃꯃꯤꯠꯇ ꯈꯨꯗꯣꯝꯕꯤꯅ ꯊꯤꯟꯕ ꯉꯝꯕ, that kind of initiative ꯑꯃ, ꯄꯣꯂꯤꯇꯤꯀꯦꯜ ꯏꯅꯤꯁꯤꯌꯦꯇꯤꯚ ꯑꯃ ꯃꯈꯣꯏ ꯂꯧꯐꯝ ꯊꯣꯛꯇ꯭ꯔꯥ ꯁꯤꯅꯤꯗ ꯍꯧꯖꯤꯛꯁꯦ꯫ ꯉꯔꯥꯡ ꯅꯍꯥꯟ ꯑꯩꯈꯣꯏ ꯑꯅꯧꯕ ꯂꯤꯗꯔ ꯑꯃ ꯈꯟꯅꯅꯕꯒꯤ ꯑꯩꯈꯣꯏ ꯐꯝꯃꯤ, ꯈꯟꯅ ꯅꯩꯅꯔꯤ ꯍꯥꯏꯅ ꯑꯗꯨꯒꯤ ꯄꯥꯎꯗꯤ ꯇꯥꯏꯌꯦ꯫ ꯃꯅꯤꯄꯨꯔ ꯊꯨꯒꯥꯏꯅꯅꯕꯒꯤ ꯏꯐꯣꯡ ꯐꯣꯡꯕ ꯏꯅꯤꯁꯤꯌꯦꯇꯤꯚ ꯑꯃ ꯅꯨꯡꯊꯤꯟ ꯐꯣꯄꯣꯞꯇ ꯎꯔꯕ ꯃꯇꯝꯁꯤꯗ ꯃꯁꯤꯒꯤ ꯃꯥꯌꯣꯛꯇ ꯑꯩꯈꯣꯏ ꯀꯔꯤ ꯇꯧꯒꯗꯒꯦ ꯍꯥꯏꯕꯁꯦ ꯄ꯭ꯔꯥꯏꯌꯣꯔꯤꯇꯤ ꯄꯤꯕꯒꯤ ꯋꯥꯈꯜꯂꯣꯟꯗꯨ ꯎꯔꯤꯕ꯭ꯔꯥ ꯍꯥꯏꯕ ꯁꯤꯗꯩꯁꯤꯗ? ꯁꯣꯔꯤ꯫ ꯁꯤꯒꯤ ꯇꯥꯡꯀꯛꯁꯤꯗ ꯑꯩꯈꯣꯏ ꯍꯧꯖꯤꯛꯁꯤ ꯂꯩꯔꯤ꯫ ꯑꯩꯈꯣꯏ ꯃꯅꯤꯄꯨꯔꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯁꯤ ꯑꯣꯏꯒꯦꯔꯥ, ꯅꯠꯇ꯭ꯔꯒ ꯄꯣꯂꯤꯇꯤꯀꯦꯜ ꯂꯤꯗꯔꯁꯤꯡꯁꯤ ꯑꯣꯏꯒꯦꯔꯥ, MLAꯁꯤꯡꯕꯨ ꯑꯣꯏꯔꯣ, ꯅꯠꯇ꯭ꯔꯒ ꯄꯣꯂꯤꯇꯤꯀꯦꯜ ꯄꯥꯔꯇꯤꯁꯤꯡꯒꯤ ꯂꯦꯚꯦꯜꯗ ꯑꯣꯏꯔꯣ, ꯅꯠꯇ꯭ꯔꯒꯅ ꯖꯔꯅꯦꯂꯤꯁꯁꯤꯡ ꯑꯣꯏꯔꯣ, ꯇꯣꯉꯥꯟ ꯇꯣꯉꯥꯟꯕ ꯗꯤꯐ꯭ꯔꯦꯟ ꯂꯦꯚꯦꯜꯗ ꯂꯩꯔꯤꯕ ꯑꯩꯈꯣꯏꯒꯤ ꯄ꯭ꯔꯖꯥ ꯁꯦꯛꯁꯟ ꯄꯨꯝꯅꯃꯛꯁꯦ ꯑꯟꯗꯔ ꯌꯨꯅꯤꯐꯥꯏꯠ ꯑꯩꯈꯣꯏꯒꯤ ꯀꯃꯥꯟ, ꯑꯩꯈꯣꯏꯁꯨ ꯆꯞ ꯆꯥꯕ ꯑꯩꯈꯣꯏꯒꯤ ꯃꯅꯤꯄꯨꯔ ꯀꯟꯅꯅꯕꯒꯤ ꯑꯣꯏꯕ ꯁ꯭ꯇ꯭ꯔꯦꯇꯦꯖꯤ ꯑꯃꯒꯤ ꯃꯈꯥꯗ ꯑꯩꯈꯣꯏ ꯌꯥꯝꯅ ꯁ꯭ꯇ꯭ꯔꯦꯇꯦꯖꯤꯛ ꯑꯣꯏꯕ ꯃꯨꯚ ꯑꯃ ꯑꯩꯈꯣꯏ ꯍꯧꯅꯅꯕ ꯑꯩꯈꯣꯏ ꯃꯗꯨꯒꯤ ꯊꯧꯔꯥꯡꯁꯦ ꯃꯁꯤ ꯆꯣꯟꯊꯗꯅ ꯑꯩꯈꯣꯏ ꯌꯥꯝ ꯊꯨꯅ ꯁ꯭ꯄꯤꯗꯤ ꯑꯣꯏꯕ ꯃꯑꯣꯡꯗ ꯂꯧꯈꯠꯄꯁꯦ ꯃꯁꯤ ꯑꯩꯒꯤ ꯃꯣꯠꯇꯗꯤ ꯃꯁꯤ ꯄꯥꯝꯖꯩꯅꯦ꯫ ꯑꯗ ꯑꯩꯈꯣꯏ ꯁꯤ ꯀꯩꯅꯣꯁꯤꯡꯗ, ꯀꯨꯀꯤ ꯏꯆꯤꯟ ꯏꯅꯥꯎꯁꯤꯡꯗ ꯑꯩꯈꯣꯏ ꯍꯝꯕꯜ ꯑꯣꯏꯅ ꯑꯩꯈꯣꯏ ꯑꯄꯤꯜ ꯑꯃꯒ ꯊꯝꯖꯒꯦ꯫ ꯀꯨꯀꯤ ꯏꯆꯤꯟ ꯏꯅꯥꯎꯇ ꯅꯠꯇꯅ ꯑꯦꯅꯤ ꯄꯔꯇꯤꯀꯨꯂꯔ ꯀꯝꯃꯨꯅꯤꯇꯤꯁ ꯃꯅꯤꯄꯨꯔ ꯊꯨꯒꯥꯏꯕ ꯄꯥꯝꯕ ꯀꯥꯡꯕꯨꯁꯤꯡꯗ, ꯃꯅꯤꯄꯨꯔꯒꯤ ꯄꯥꯡꯒꯜꯁꯤꯡꯅ ꯑꯩꯈꯣꯏ ꯊꯣꯛꯏꯕ ꯚꯥꯏꯑꯣꯂꯦꯟꯁꯁꯤꯒꯤ ꯃꯇꯥꯡꯗ ꯑꯩꯈꯣꯏ ꯅ꯭ꯌꯨꯇ꯭ꯔꯦꯜ ꯑꯣꯏꯕ, ꯚꯥꯏꯑꯣꯂꯦꯟꯁꯁꯤꯗ ꯑꯩꯈꯣꯏ ꯌꯥꯎꯁꯟꯗꯕ ꯑꯗꯨꯒꯨꯝꯕ ꯐꯤꯔꯦꯞ ꯑꯃꯈꯛ ꯑꯩꯈꯣꯏꯅ ꯂꯧꯔꯒ ꯂꯩꯖꯕꯁꯦ, ꯃꯁꯤ ꯀꯔꯤꯒꯤꯗꯃꯛꯇꯅꯣ? ꯑꯩꯈꯣꯏꯒꯤ ꯍꯥꯟꯅꯗꯒꯤ ꯂꯩꯃꯤꯟꯅꯔꯛꯄ ꯅꯨꯡꯁꯤꯅꯕꯒꯤ ꯁꯛꯇꯝꯗꯣ ꯑꯃꯨꯛ ꯍꯟꯅ ꯔꯦꯁꯇꯣꯔ ꯇꯧꯅꯅꯕꯒꯤ ꯑꯗꯨꯒꯨꯝꯕ ꯄꯥꯟꯗꯝꯗꯨꯗ ꯔꯦꯁꯇꯣꯔ ꯇꯧꯕ ꯌꯥꯒꯅꯤ ꯍꯥꯏꯕꯒꯤ ꯊꯥꯖꯕꯗꯨꯗ ꯑꯩꯈꯣꯏ ꯅ꯭ꯌꯨꯇ꯭ꯔꯦꯜ ꯑꯣꯏꯅ ꯂꯩꯕꯒꯤ ꯋꯥꯅꯤ꯫ ꯑꯗꯨꯒ ꯃꯅꯤꯄꯨꯔ ꯊꯨꯒꯥꯏꯕꯒꯤ ꯋꯥꯐꯝ ꯂꯥꯛꯄ ꯇꯥꯔꯕ, ꯃꯅꯤꯄꯨꯔ ꯀꯥꯏꯕꯒꯤ ꯋꯥꯐꯝ ꯂꯥꯛꯄ ꯇꯥꯔꯒꯗꯤ ꯄꯥꯡꯒꯜꯁꯤꯡꯅ ꯀꯩꯗꯧꯅꯨꯡꯗ ꯅ꯭ꯌꯨꯇ꯭ꯔꯦꯜ ꯑꯣꯏꯔꯣꯏ꯫ ꯑꯩꯈꯣꯏ ꯃꯅꯤꯄꯨꯔ ꯀꯟꯅꯅꯕꯒꯤꯗꯃꯛꯇ ꯆꯞ ꯆꯥꯕ ꯇꯧꯐꯝ ꯊꯣꯛꯄ ꯊꯕꯛꯁꯤꯡꯗꯣ ꯅꯣ ꯁ꯭ꯇꯣꯟ ꯑꯟꯇꯔꯟ ꯑꯩꯈꯣꯏ ꯃꯗꯨꯒꯤꯗꯗꯤ ꯑꯩꯈꯣꯏ ꯈꯣꯡꯐꯝ ꯆꯦꯠꯅ ꯂꯦꯞꯄꯒ ꯑꯩꯈꯣꯏ ꯊꯕꯛ ꯇꯧꯅꯤ ꯍꯥꯏꯕꯁꯦ, ꯃꯁꯤ ꯑꯩ ꯀꯃꯤꯠꯃꯦꯟꯒ ꯂꯣꯏꯅꯅ ꯑꯩꯈꯣꯏ ꯃꯅꯤꯄꯨꯔ ꯃꯤꯌꯥꯝꯗꯁꯨ ꯊꯝꯖꯒꯦ꯫ ꯑꯗꯨꯒ ꯃꯅꯤꯄꯨꯔ ꯀꯥꯏꯍꯟꯅꯅꯕ ꯍꯣꯠꯅꯔꯤꯕ ꯃꯤꯑꯣꯏꯁꯤꯡꯗꯨꯗꯁꯨ ꯑꯩꯈꯣꯏ ꯆꯞ ꯆꯥꯕ ꯑꯩꯈꯣꯏꯒꯤ ꯀꯃꯤꯠꯃꯦꯟꯁꯦ ꯊꯝꯖꯒꯦ꯫ ꯑꯩꯈꯣꯏ ꯀꯔꯤꯒꯨꯝꯕ ꯍꯤꯔꯝ ꯑꯃ ꯐꯥꯎꯕꯗ ꯃꯅꯤꯄꯨꯔ ꯀꯥꯏꯍꯟꯅꯅꯕ ꯇꯧꯔꯛꯄ ꯊꯕꯛꯇ ꯑꯩꯈꯣꯏ ꯀꯝꯄ꯭ꯔꯣꯃꯥꯏꯁ ꯇꯧꯕ ꯇꯧꯔꯣꯏꯕ꯫ ꯁꯤꯗꯤ ꯍꯦꯟꯃꯟꯈ꯭ꯔꯦꯕ, that's too much꯫ Manipur ꯀꯥꯏꯔꯀꯥꯟꯗ ꯀꯣꯑꯦꯛꯖꯤꯁꯇꯦꯟꯁ ꯀꯗꯥꯏꯗꯒꯤ ꯂꯥꯛꯀꯗꯣꯏꯅꯣ? ꯀꯣꯑꯦꯛꯖꯤꯁꯇꯦꯟꯁ ꯍꯥꯏꯔꯤꯁꯦ ꯃꯅꯤꯄꯨꯔ ꯂꯩꯔꯀꯥꯟꯗ ꯂꯩꯒꯗꯕꯅꯤ ꯀꯣꯑꯦꯛꯖꯤꯁꯇꯦꯟꯁ ꯍꯥꯏꯁꯦ꯫ ꯃꯅꯤꯄꯨꯔ ꯀꯥꯏꯕ ꯍꯥꯏꯔꯤꯁꯦ ꯀꯣꯑꯦꯛꯖꯤꯁꯇꯦꯟꯁ ꯂꯩꯔꯔꯣꯏꯗꯕꯅꯤ꯫ ꯀꯣꯑꯦꯛꯖꯤꯁꯇꯦꯟꯁꯁꯨ ꯀꯥꯏꯔꯗꯕꯅꯤ꯫ ꯃꯅꯤꯄꯨꯔꯗ ꯂꯩꯔꯤꯕ ꯆꯤꯡ, ꯄꯥꯠ, ꯇꯨꯔꯦꯟ, ꯃꯅꯤꯄꯨꯔꯒꯤ ꯂꯩꯔꯤꯕ ꯑꯗꯨꯒꯨꯝꯕ ꯀꯩꯅꯣ ꯃꯌꯥꯝꯁꯦ, ꯃꯁꯤ ꯑꯃꯒ ꯑꯃꯒ ꯂꯣꯏꯅ ꯏꯟꯇꯔꯗꯤꯄꯦꯟꯗꯦꯟꯁꯤꯞ ꯈꯛꯇꯅꯦꯕ꯫ ꯃꯁꯤꯅ ꯀꯨꯀꯤꯒꯤ ꯆꯤꯡꯅꯤ, ꯃꯁꯤꯅ ꯅꯥꯒꯥꯒꯤ ꯆꯤꯡꯅꯤ, ꯃꯁꯤꯅ ꯅꯥꯒꯥꯒꯤ ꯇꯨꯔꯦꯟꯅꯤ, ꯃꯁꯤꯅ ꯃꯩꯇꯩꯒꯤ ꯇꯨꯔꯦꯟꯅꯤ, ꯃꯁꯤꯅ ꯄꯥꯉꯟꯒꯤ ꯇꯨꯔꯦꯟꯅꯦꯅ ꯂꯩꯕ ꯌꯥꯕ ꯅꯠꯇꯦꯕ꯫ ꯁꯤꯗ ꯂꯩꯃꯤꯟꯅꯔꯤꯁꯦ ꯄꯨꯟꯅ ꯏꯟꯖꯣꯏ ꯇꯧꯃꯤꯟꯅꯔꯤꯕꯅꯦꯕ꯫ ꯅꯦꯆꯔꯦꯜ ꯀꯦꯂꯥꯃꯤꯇꯤ ꯑꯃ ꯊꯣꯛꯄ ꯃꯇꯝꯗ ꯂꯣꯏꯅꯃꯛ ꯕꯔꯕꯥꯗ ꯇꯥꯗꯣꯏꯅꯦ, ꯄꯨꯟꯅ ꯇꯨꯝꯗꯣꯔꯤꯅꯦꯕ ꯁꯤꯁꯤꯗ꯫ ꯉꯔꯥꯡ ꯅꯍꯥꯟ ꯑꯩꯈꯣꯏ ꯃ꯭ꯌꯥꯟꯃꯥꯔꯗ ꯑꯩꯈꯣꯏ ꯑꯥꯔꯊꯀ꯭ꯋꯦꯛ ꯊꯣꯛꯄ ꯀꯥꯟꯗ ꯁꯤꯗ ꯑꯩꯈꯣꯏ ꯀꯩꯅꯣ, ꯃꯥꯏ ꯃꯥꯒꯤ ꯄꯥꯔꯇꯤꯀꯨꯂꯔ ꯀꯥꯡꯂꯨꯞꯁꯤꯡꯗꯣ ꯈꯟꯗꯣꯛꯑꯒ, ꯁꯤ ꯌꯨꯝꯁꯤꯡꯁꯤꯗ ꯇꯦꯛꯍꯟꯒꯦ, ꯁꯤꯒꯤ ꯃꯤꯁꯤꯡꯁꯤꯗ ꯁꯤꯍꯟꯒꯦ ꯍꯥꯏꯕꯗꯤ ꯂꯩꯇꯦꯗꯅ꯫ ꯑꯗꯨꯅ ꯁꯤꯗꯩꯁꯤꯗ ꯏꯁꯤꯡ ꯏꯆꯥꯎ ꯑꯃ ꯊꯣꯛꯄ ꯃꯇꯝꯗ, ꯁꯥꯏꯀ꯭ꯂꯣꯟ ꯑꯃ ꯊꯣꯛꯄ ꯃꯇꯝꯗ, ꯅꯠꯇ꯭ꯔꯒ ꯗ꯭ꯔꯥꯎꯠ ꯊꯣꯛꯄ ꯃꯇꯝꯗ, ꯑꯦꯅꯤ ꯀꯩꯅꯣꯝꯃ ꯊꯣꯛꯄ ꯃꯇꯝꯗ, ꯍꯧꯖꯤꯛ ꯀꯩꯅꯣꯗ ꯏꯖꯔꯦꯜꯗ ꯅꯠꯇ꯭ꯔꯒ ꯑꯃꯦꯔꯤꯀꯥꯒꯤ ꯋꯦꯁ ꯏꯟꯗꯤꯁꯅꯆꯤꯡꯕꯗ ꯑꯩꯈꯣꯏꯒꯤ ꯋꯥꯏꯜ ꯐꯥꯌꯔ ꯇꯧꯋꯤꯗꯅ, ꯁꯤ ꯑꯩꯈꯣꯏꯒꯤ ꯄꯥꯔꯇꯤꯀꯨꯂꯔ ꯀꯥꯡꯂꯨꯞ ꯑꯃꯒꯤ ꯈꯟꯗꯣꯛꯑꯒ ꯌꯨꯝꯗꯨ ꯈꯛꯇ ꯃꯩ ꯆꯥꯛꯀꯦ ꯍꯥꯏꯕ ꯌꯥꯄꯣꯟꯇꯦꯕ꯫ ꯑꯗꯨꯅ ꯃꯅꯤꯄꯨꯔ ꯍꯥꯏꯕ ꯁꯤꯒꯤ ꯇꯦꯔꯤꯇꯣꯔꯤ ꯑꯩꯈꯣꯏꯒꯤ ꯂꯤꯁꯥꯡ ꯁꯤꯠꯅ ꯃꯇꯝ ꯀꯌꯥꯒꯤ ꯃꯃꯥꯡꯗꯒꯤ ꯀꯣꯑꯦꯛꯖꯤꯁ ꯇꯧꯃꯤꯟꯅꯔꯒ ꯂꯥꯛꯈ꯭ꯔꯕ ꯁꯤꯒꯨꯝꯕ ꯃꯐꯝꯁꯦ, ꯃꯁꯤꯁꯤꯗ ꯃꯥꯒꯤ ꯃꯥꯒꯤ ꯀꯥꯡꯂꯨꯞꯇ ꯌꯨꯝꯐꯝ ꯑꯣꯏꯔꯒ ꯂꯩꯄꯥꯛ ꯁꯦꯝꯒꯅꯤ ꯍꯥꯏꯅ ꯃꯪꯉꯤꯕꯁꯦ, ꯃꯁꯤ ꯑꯩꯈꯣꯏ ꯍꯥꯟꯅꯗꯒꯤꯁꯨ ꯍꯥꯏꯖꯔꯒ ꯂꯥꯛꯏ꯫ ꯀꯥꯏꯟꯂꯤ ꯃꯁꯤꯒꯤ ꯋꯥꯈꯜꯁꯦ ꯊꯥꯗꯣꯛꯄꯤꯌꯨ, ꯃꯁꯤ ꯑꯔꯦꯝꯕ ꯇꯥꯒꯅꯤ, ꯀꯥꯟꯅꯔꯣꯏ꯫ ꯃꯗꯨ ꯑꯩꯈꯣꯏꯒꯤ ꯅꯦꯆꯔꯦꯜ ꯂꯣꯅ ꯌꯥꯗꯦ꯫ ꯑꯗꯨꯒ ꯅꯤꯡꯉꯤꯕ ꯋꯥꯈꯜꯁꯤꯡꯗꯣ ꯃꯗꯨ ꯏꯟ ꯄ꯭ꯔꯦꯛꯇꯤꯀꯦꯜꯗ ꯃꯌꯥꯝꯁꯦ ꯈꯠꯅꯍꯜꯂꯒ ꯑꯩꯈꯣꯏ ꯌꯥꯅꯍꯟꯗꯕꯤꯗ ꯑꯩꯈꯣꯏ ꯕ꯭ꯂꯗ ꯁꯦꯠꯇ ꯅꯠꯇ꯭ꯔꯒ ꯑꯦꯅꯤ ꯀꯥꯏꯟ ꯑꯣꯐ ꯇꯔꯃꯣꯏꯜꯗ ꯃꯤꯌꯥꯝꯁꯦ ꯊꯝꯃꯒ ꯑꯩꯈꯣꯏꯒꯤ ꯖꯦꯅꯦꯔꯦꯁꯟꯁꯦ, ꯑꯩꯈꯣꯏꯒꯤ ꯐ꯭ꯌꯨꯆꯔ ꯖꯦꯅꯦꯔꯦꯁꯟꯁꯦ ꯁ꯭ꯇꯦꯒꯅꯦꯁꯟꯗ ꯁꯨꯝ ꯂꯩꯍꯧꯅꯅꯕ ꯈꯣꯡꯊꯥꯡ ꯈꯛ ꯑꯣꯏꯔꯒ ꯇꯣꯛꯀꯅꯤ꯫ ꯑꯇꯣꯞꯄ ꯅꯥꯏꯕꯔꯤꯡ ꯁ꯭ꯇꯦꯠꯁꯤꯡꯒꯤ ꯃꯃꯥꯡꯗ, ꯄ꯭ꯔꯤꯊꯤꯕꯤꯒꯤ ꯑꯇꯣꯞꯄ ꯖꯥꯇꯤꯁꯤꯡꯒꯤ ꯃꯃꯥꯡꯗ ꯑꯩꯈꯣꯏꯁꯦ ꯆꯥꯎꯈꯠꯄꯒꯤ ꯃꯦꯞꯇ ꯌꯥꯎꯍꯧꯗꯕ, ꯃꯅꯤꯡꯗ ꯚꯦꯔꯤ ꯐꯥꯔ ꯕꯤꯍꯥꯏꯟꯗ ꯂꯩꯍꯧꯕ ꯀꯥꯡꯂꯨꯞ ꯑꯃꯈꯛ ꯑꯣꯏꯍꯧꯅꯅꯕ ꯈꯛꯀꯤ ꯑꯗꯨꯒꯨꯝꯕ ꯊꯕꯛ ꯊꯧꯑꯣꯡ ꯑꯣꯏꯔꯒ ꯇꯣꯛꯀꯅꯤ꯫ ꯃꯁꯤ ꯀꯥꯏꯟꯂꯤ ꯃꯁꯤꯒꯤ ꯋꯥꯈꯜꯁꯤ ꯅꯠꯇꯕ, ꯑꯩꯈꯣꯏ ꯄꯨꯝꯅꯃꯛꯁꯤ ꯀꯣꯑꯦꯛꯖꯤꯁ ꯇꯧꯃꯤꯟꯅꯕ ꯌꯥꯕ, ꯑꯩꯈꯣꯏ ꯄꯨꯝꯅꯃꯛ ꯄꯨꯝꯅꯃꯛꯀꯤ ꯑꯣꯏꯕ ꯁꯤꯌꯥꯔ ꯗꯦꯁꯇꯤꯅꯤ ꯑꯃ, ꯑꯩꯈꯣꯏ ꯄꯨꯝꯅꯃꯛꯀꯤ ꯑꯗꯨꯒꯨꯝꯕ ꯖꯁꯇꯤꯐꯥꯏꯕꯜ ꯗꯦꯁꯇꯤꯅꯤ ꯑꯃ ꯑꯩꯈꯣꯏ ꯊꯤꯃꯤꯟꯅꯕ, ꯑꯗꯨꯒꯤ ꯋꯥꯈꯜꯂꯣꯟꯗꯨꯗ ꯑꯩꯈꯣꯏ ꯐꯤꯔꯦꯞ ꯂꯧꯃꯤꯟꯅꯁꯦ ꯍꯥꯏꯕꯁꯦ ꯑꯩꯈꯣꯏ ꯄꯥꯉꯜꯁꯤꯡꯒꯤꯗꯤ ꯃꯁꯤ ꯑꯩꯈꯣꯏ ꯌꯥꯝ ꯑꯩꯈꯣꯏ ꯊꯃꯣꯏꯗꯒꯤ ꯍꯥꯔꯇꯤꯌꯦꯁ ꯑꯣꯏꯕ ꯑꯩꯈꯣꯏ ꯑꯄꯤꯜ ꯑꯃ ꯃꯁꯤꯒꯤ ꯋꯥꯐꯝꯁꯦ ꯍꯥꯟꯅꯗꯒꯤ ꯇꯧꯔ ꯂꯥꯛꯆꯕꯅꯦꯕ꯫ ꯃꯅꯤꯄꯨꯔꯒꯤ ꯇꯦꯔꯤꯇꯣꯔꯤ ꯃꯅꯨꯡꯗ ꯃꯅꯤꯄꯨꯔꯒꯤ ꯃꯤꯡ ꯃꯨꯊꯠꯍꯜꯂꯦ ꯍꯥꯏꯕꯒꯤ ꯇꯥꯡꯀꯛꯁꯤ ꯂꯥꯛꯑꯒꯗꯤ, it's a very serious. ꯃꯁꯤ ꯁꯦꯔꯤꯌꯁ ꯑꯣꯏꯗꯕ ꯌꯥꯔꯣꯏ꯫ ꯑꯩꯈꯣꯏ ꯄꯨꯝꯅꯃꯛ ꯁꯤ ꯌꯥꯝꯅ ꯗꯤꯄ꯭ꯂꯣꯃꯦꯇꯤꯛ ꯑꯣꯏꯕ, ꯃꯅꯤꯄꯨꯔ ꯀꯥꯏꯍꯟꯅꯅꯕꯒꯤ ꯂꯝꯕꯤꯗ ꯊꯥꯡꯖꯜꯂꯛꯄ ꯌꯥꯝꯅ ꯗꯤꯄ꯭ꯂꯣꯃꯦꯇꯤꯛ ꯑꯣꯏꯕ ꯑꯗꯨꯝꯕ ꯃꯨꯚ ꯑꯃꯅꯤ, ꯗꯤꯄ꯭ꯂꯣꯃꯦꯇꯤꯛ ꯑꯦꯗꯚꯥꯟꯇꯦꯖ ꯑꯃꯅꯤ ꯊꯨꯒꯥꯏꯕ ꯄꯥꯝꯃꯤꯕ ꯀꯥꯡꯕꯨꯁꯤꯡ ꯑꯗꯨꯅ꯫ ꯁꯦꯟꯇ꯭ꯔꯦꯜ ꯒꯚꯔꯟꯃꯦꯟꯠꯀꯤꯗꯤ ꯀꯔꯤꯅꯣ? ꯗꯦ 1ꯗꯒꯤ, 2023ꯒꯤ ꯗꯦ 1ꯗꯒꯤ ꯁꯦꯟꯇ꯭ꯔꯦꯜ ꯒꯚꯔꯟꯃꯦꯟꯠꯅ ꯇꯧꯔꯛꯏꯕ ꯏꯅꯤꯁꯤꯌꯦꯇꯤꯞꯁꯤꯡꯁꯤ, ꯁꯤ ꯑꯩꯈꯣꯏ ꯀꯌꯥꯔꯛ ꯍꯟꯅ ꯑꯩꯈꯣꯏ ꯑꯦꯛꯁꯄ꯭ꯂꯦꯅꯦꯁꯟ ꯄꯤꯅꯈꯤ, ꯀꯌꯥꯔꯛ ꯑꯦꯛꯁꯄ꯭ꯂꯦꯅꯦꯁꯟ ꯄꯤꯅꯈꯤꯗꯣꯏꯅꯣ ꯑꯩꯈꯣꯏꯒꯤ ꯃꯤꯌꯥꯝꯁꯤꯗ? ꯑꯩꯈꯣꯏ ꯐꯖꯅ ꯀ꯭ꯂꯤꯌꯥꯔ ꯑꯣꯏꯅ ꯑꯩꯈꯣꯏ ꯑꯟꯗꯔꯁꯇꯦꯟ ꯇꯧꯕ ꯆꯨꯝꯃꯤꯅ꯫ ꯁꯦꯟꯇ꯭ꯔꯦꯜ ꯒꯚꯔꯟꯃꯦꯟꯠꯅ ꯃꯕꯨꯛ ꯑꯅꯤ ꯂꯣꯡꯗ꯭ꯔꯕ, ꯑꯗꯨꯒ ꯋꯥꯈꯜ ꯑꯅꯤ ꯂꯣꯡꯗ꯭ꯔꯕ, ꯑꯗꯨꯒ ꯃꯈꯨꯠ ꯑꯅꯤ ꯂꯣꯡꯗ꯭ꯔꯒꯕꯨ ꯑꯁꯨꯛ ꯁꯥꯡꯕ ꯃꯇꯝꯁꯤ ꯁ꯭ꯇꯦꯠꯁꯦ ꯇꯔꯃꯣꯏꯜꯗ ꯂꯩꯒꯗ꯭ꯔꯣ? ꯑꯗꯨꯒ ꯅꯥꯒꯥꯁꯤꯡꯗ ꯑꯃ ꯍꯥꯏꯖꯟ, ꯀꯨꯀꯤꯁꯤꯡꯗ ꯑꯃ ꯍꯥꯏꯖꯟ, ꯑꯩꯈꯣꯏ ꯃꯩꯇꯩꯁꯤꯡꯗ ꯑꯃ ꯍꯥꯏꯖꯟ, ꯁꯨꯃꯥꯏꯅ ꯇꯧꯔꯒ ꯇꯣꯉꯥꯟ ꯇꯣꯉꯥꯟꯕ ꯄꯥꯉꯜꯁꯤꯡꯗ ꯑꯃ ꯍꯥꯏꯖꯟ, ꯇꯣꯉꯥꯟ ꯇꯣꯉꯥꯟꯕ ꯃꯑꯣꯡꯗ ꯁꯦꯟꯇꯔꯁꯤꯅ ꯁꯥꯟꯅꯔꯤꯕ ꯊꯣꯛ ꯃꯣꯛꯀꯤ ꯂꯤꯂꯥ ꯃꯌꯥꯝꯁꯦ, ꯃꯁꯤ ꯀꯅꯥꯅ ꯆꯞꯈꯥꯏꯒꯗꯕ ꯍꯥꯏ ꯀꯥꯟꯗ, ꯑꯩꯈꯣꯏ ꯂꯩꯔꯤꯕ ꯑꯩꯈꯣꯏꯒꯤ ꯁ꯭ꯇꯦꯠꯁꯤꯒꯤ ꯂꯩꯔꯤꯕ ꯄꯣꯂꯤꯇꯤꯁꯤꯌꯥꯟꯁꯤꯡꯁꯦ ꯑꯃꯨꯛꯇ ꯌꯨꯅꯤꯐꯥꯏꯠ ꯑꯣꯏꯁꯦꯕ꯫ ꯑꯩꯈꯣꯏ CSO ꯃꯌꯥꯝꯁꯤ ꯌꯨꯅꯤꯐꯥꯏꯠ ꯑꯃꯨꯛꯇ ꯑꯣꯏꯁꯦꯕ꯫ ꯃꯅꯤꯄꯨꯔ ꯀꯟꯅꯅꯕꯒꯤꯗꯃꯛꯇ ꯑꯩꯈꯣꯏ ꯂꯩꯍꯧꯔꯤꯕ ꯀꯝꯃꯨꯅꯤꯇꯤꯁꯤꯡꯁꯦ ꯑꯃꯨꯛꯇ ꯐꯖꯅ ꯇꯥꯏꯠ ꯑꯣꯏꯁꯦꯕ꯫ CSO ꯃꯈꯩꯁꯦ ꯑꯃꯨꯛꯇ ꯇꯥꯏꯠ ꯑꯣꯏꯁꯦꯕ꯫ ꯑꯗꯨꯒ ꯁꯦꯟꯇꯔꯒꯤ ꯁꯤꯒꯨꯝꯕ ꯃꯕꯨꯛ ꯑꯅꯤ ꯂꯣꯡꯕ ꯄꯣꯂꯤꯁꯤꯁꯦ, ꯃꯁꯤ ꯑꯩꯈꯣꯏꯅ ꯐꯣꯂꯣ ꯇꯧꯕꯒꯤ ꯃꯍꯨꯠꯇ ꯁꯤꯒꯤ ꯃꯕꯨꯛ ꯑꯅꯤ ꯂꯣꯡꯕ ꯄꯣꯂꯤꯁꯤꯁꯦ ꯃꯁꯤ ꯆꯦꯂꯦꯟꯖ ꯇꯧꯁꯦꯕ꯫ ꯁꯤ ꯐꯖꯅ ꯑꯃꯨꯛꯇꯪ ꯁꯦꯀꯤꯡ ꯇꯧꯁꯦꯕ꯫ ꯁꯤ ꯑꯃꯨꯛꯇꯪ ꯅꯤꯛꯈꯥꯏꯕ ꯑꯃ ꯆꯪꯉꯦꯕ, ꯑꯩꯈꯣꯏꯒꯤ ꯃꯥꯁ ꯄꯤꯄꯜꯒꯤ ꯄꯋꯥꯔꯗꯨꯒ ꯂꯣꯏꯅꯅ꯫ ꯃꯊꯧ ꯇꯥꯔꯛꯑꯒꯗꯤ ꯑꯩꯈꯣꯏ ꯏꯟꯇꯔꯅꯦꯁꯅꯦꯜꯒꯤ ꯑꯗꯨꯒꯨꯝꯕ ꯄ꯭ꯂꯦꯠꯐꯣꯝꯁꯤꯡꯒꯤ ꯊꯣꯡ ꯊꯤꯜꯂꯁꯨ ꯊꯤꯟꯁꯦꯕ꯫ ꯄ꯭ꯔꯤꯊꯤꯕꯤꯒꯤ ꯂꯩꯔꯤꯕ ꯇꯣꯉꯥꯟ ꯇꯣꯉꯥꯟꯕ ꯀꯟꯇ꯭ꯔꯤꯁꯤꯡꯗ ꯑꯩꯈꯣꯏ ꯊꯣꯡ ꯊꯤꯜꯂꯨꯔꯁꯨ ꯊꯤꯜꯂꯨꯁꯦꯕ, ꯃꯊꯧ ꯇꯥꯔꯛꯑꯒꯗꯤ꯫ ꯇꯣꯉꯥꯟ ꯇꯣꯉꯥꯟꯕ ꯑꯦꯖꯦꯟꯁꯤ ꯃꯌꯥꯝꯒꯤ ꯊꯣꯡ ꯊꯤꯜꯂꯨꯔꯁꯨ ꯊꯤꯜꯂꯨꯁꯦꯕ꯫ ꯑꯩꯈꯣꯏꯁꯨ ꯑꯩꯈꯣꯏꯅ ꯉꯝꯕ ꯊꯧꯗꯥꯡ ꯑꯩꯈꯣꯏ ꯏꯟꯇꯔꯅꯦꯁꯅꯦꯜ ꯑꯦꯔꯦꯅꯥꯗ ꯑꯣꯏꯔꯁꯨ ꯑꯩꯈꯣꯏ ꯂꯧꯒꯦꯕ꯫ ꯇꯧꯁꯦꯕ, ꯇꯧꯕ ꯌꯥꯕ ꯃꯈꯩ꯫ ꯇꯧꯕꯇꯕꯨ ꯁ꯭ꯋꯥꯏꯗ ꯑꯩꯈꯣꯏ ꯃꯁꯦꯜꯒꯤ ꯃꯔꯛꯇ ꯑꯩꯈꯣꯏ ꯑꯄꯤꯛ ꯑꯄꯤꯛꯄ ꯃꯥꯏꯟꯁꯦꯠꯁꯦ, ꯃꯁꯤ ꯊꯥꯗꯣꯛꯅꯗꯕꯤꯗ ꯑꯩ ꯑꯩꯒꯤ ꯍꯥꯏꯕ ꯑꯗꯨꯒꯤ ꯋꯥꯈꯜꯂꯣꯟꯗꯨꯗ ꯁꯨꯝ ꯂꯩꯔꯒꯗꯤ, ꯁꯨꯝꯕ ꯏꯅꯤꯁꯤꯌꯦꯇꯤꯞ ꯑꯃ ꯂꯥꯛꯑꯦ ꯍꯥꯏꯔꯀꯥꯟꯗ, ꯑꯩꯈꯣꯏ ꯀꯅꯥꯒꯨꯝꯕ ꯂꯨꯞ ꯑꯃꯅ ꯑꯩꯈꯣꯏ ꯌꯨꯅꯤꯂꯦꯇꯔꯦꯜꯂꯤ ꯍꯦꯛꯇ ꯃꯨꯞꯃꯦꯟ ꯍꯦꯛꯇ, ꯃꯨꯞꯃꯦꯟ ꯂꯥꯎꯊꯣꯛꯄꯁꯤ ꯌꯥꯝ ꯐꯩꯌꯦꯕꯀꯣ꯫ ꯍꯦꯛꯇ ꯌꯨꯅꯤꯂꯦꯇꯔꯦꯜꯂꯤ ꯃꯨꯞꯃꯦꯟ ꯂꯥꯎꯊꯣꯛꯄꯤꯕ, ꯂꯥꯎꯊꯣꯛꯇ꯭ꯔꯤꯉꯩꯒꯤ ꯃꯃꯥꯡꯗ ꯃꯁꯤꯗ ꯀꯟꯁꯔꯟ ꯑꯣꯏꯕ ꯑꯗꯨꯒꯨꯝꯕ ꯇꯣꯉꯥꯟ ꯇꯣꯉꯥꯟꯕ ꯂꯨꯞ ꯂꯩꯔꯤꯕ ꯃꯌꯥꯝꯁꯦ, ꯃꯁꯤꯒꯤ ꯑꯄꯨꯟꯕ ꯑꯩꯈꯣꯏ ꯃꯨꯞ ꯑꯃꯈꯛ ꯊꯥꯡꯅꯅꯕꯒꯤ ꯈꯣꯡꯊꯥꯡꯁꯦ ꯃꯁꯤ ꯂꯧꯈꯠꯄꯤꯕ ꯑꯩꯈꯣꯏ ꯌꯥꯝ ꯄꯥꯝꯃꯦ ꯍꯥꯏꯕꯅꯤꯗ꯫ ꯑꯗ ꯑꯩꯈꯣꯏ, we are ready to do anything for sake of our motherland. ꯑꯗ ꯑꯩꯈꯣꯏ ꯃꯥꯗꯔꯂꯦꯟꯁꯦ ꯁꯤ ꯀꯟꯕꯁꯤꯗꯤ ꯑꯩꯈꯣꯏꯗ ꯇꯉꯥꯏ ꯐꯗꯕꯅꯦꯕ꯫ ꯃꯥꯗꯔꯂꯦꯟꯁꯤ ꯂꯩꯇ꯭ꯔꯗꯤ ꯑꯩꯈꯣꯏ ꯂꯩꯇ꯭ꯔꯦꯅ꯫ ꯃꯥꯗꯔꯂꯦꯟꯁꯤ ꯂꯩꯕꯩ ꯅꯠꯇ꯭ꯔꯣ ꯑꯩꯈꯣꯏ ꯂꯩꯔꯤꯁꯦ? Yes, yes. ꯑꯗ ꯑꯩꯈꯣꯏ ꯖꯥꯇꯤꯁꯤ ꯍꯤꯡꯒꯗꯣꯏꯁꯦ ꯃꯥꯗꯔꯂꯦꯟ ꯂꯩꯕꯒꯤ ꯍꯤꯡꯉꯤ ꯅꯠꯇ꯭ꯔꯣ? ꯑꯗꯨꯅ ꯑꯩꯈꯣꯏ ꯇꯁꯦꯡꯕ ꯑꯩꯈꯣꯏ ꯄꯥꯉꯟꯁꯤꯡꯒꯤ ꯑꯣꯏꯕ ꯐꯤꯔꯦꯞꯇꯤ, ꯑꯩꯈꯣꯏ ꯄꯥꯉꯟꯁꯤꯡꯅ ꯑꯩꯈꯣꯏꯒꯤ ꯑꯣꯏꯕ ꯑꯥꯏꯗꯦꯟꯇꯤꯇꯤ ꯀꯩꯗꯧꯅꯨꯡꯗ ꯀꯝꯄ꯭ꯔꯣꯃꯥꯏꯁ ꯇꯧꯔꯣꯏ꯫ ꯑꯩꯈꯣꯏꯒꯤ ꯑꯣꯏꯕ ꯃꯥꯗꯔꯂꯦꯟ ꯑꯩꯈꯣꯏ ꯀꯩꯗꯧꯅꯨꯡꯗ ꯀꯝꯄ꯭ꯔꯣꯃꯥꯏꯁ ꯇꯧꯔꯣꯏ꯫ ꯑꯗꯨꯒ ꯑꯩꯈꯣꯏ ꯇꯧꯕ ꯌꯥꯕ ꯊꯕꯛꯁꯤꯡ ꯑꯩꯈꯣꯏ ꯇꯉꯥꯏ ꯐꯗꯅ ꯑꯩꯈꯣꯏ ꯋꯥꯈꯜ ꯃꯥꯟꯅꯕ ꯂꯨꯞꯁꯤꯡꯒ ꯑꯩꯈꯣꯏ ꯈꯨꯠꯁꯝꯅꯔꯒ ꯄꯨꯟꯅ ꯇꯧꯃꯤꯟꯅꯅꯕ ꯑꯗꯨꯒꯤ ꯃꯥꯏꯑꯣꯟꯗꯣ ꯑꯩꯈꯣꯏ ꯌꯦꯡꯖꯔꯒ ꯂꯩꯕꯅꯤ꯫ ꯑꯗꯨꯒ ꯇꯉꯥꯏ ꯐꯔꯛꯇ꯭ꯔꯒꯗꯤ ꯑꯩꯈꯣꯏ ꯏꯊꯟꯇꯒꯤ ꯑꯣꯏꯕ ꯃꯨꯞꯃꯦꯟ ꯑꯩꯈꯣꯏ ꯇꯉꯥꯏ ꯐꯗ꯭ꯔꯒꯗꯤ ꯑꯩꯈꯣꯏ ꯂꯥꯎꯊꯣꯛꯄꯁꯨ ꯂꯥꯎꯊꯣꯛꯀꯅꯤ ꯑꯩꯈꯣꯏ꯫ ꯑꯣꯀꯦ꯫ ꯁꯤ ꯋꯥꯐꯝꯁꯦ ꯊꯝꯖꯒꯦ꯫ Okay, thank you very much. ꯑꯩꯈꯣꯏꯒꯤ ꯑꯣꯖꯥ ꯖꯂꯥꯟ ꯊꯝꯕꯤꯔꯤꯕ ꯋꯥꯐꯝ, ꯉꯁꯤ ꯐꯥꯎꯕꯗ ꯆꯍꯤ 2 ꯍꯦꯜꯂꯛꯑꯕꯁꯦ, ꯏꯚꯟ ꯃꯨꯁꯂꯤꯝ ꯏꯆꯤꯟ ꯏꯅꯥꯎꯁꯤꯡꯁꯨ ꯂꯩꯔꯤꯕ ꯀꯣꯟꯐ꯭ꯂꯤꯛ ꯑꯁꯤꯗ ꯅ꯭ꯌꯨꯇ꯭ꯔꯦꯜ ꯑꯣꯏꯅ ꯑꯗꯨꯃꯛ ꯂꯩꯕꯅꯤ, ꯅꯥꯒꯥꯁꯨ ꯑꯗꯨꯃꯛ ꯂꯩ꯫ ꯑꯗꯨꯃꯛꯄꯨ ꯃꯅꯤꯄꯨꯔꯒꯤ ꯏꯟꯇꯤꯒ꯭ꯔꯤꯇꯤ, ꯃꯅꯤꯄꯨꯔꯒꯤ ꯃꯅꯨꯡꯗ ꯃꯅꯤꯄꯨꯔ ꯊꯥꯕ ꯒꯥꯔꯤ ꯐꯥꯎꯕ ꯆꯦꯟꯕ ꯌꯥꯔꯛꯇ꯭ꯔꯕ ꯃꯅꯤꯄꯨꯔ ꯂꯩꯕꯥꯛꯁꯤ ꯃꯥꯡꯕꯒꯤ ꯐꯤꯕꯝ ꯑꯃ ꯂꯥꯛꯂꯒꯗꯤ, ꯃꯁꯤ ꯅ꯭ꯌꯨꯇ꯭ꯔꯦꯜ ꯑꯣꯏꯅ ꯂꯩꯔꯣꯏ, ꯃꯈꯣꯏꯒꯤ ꯆꯞ ꯆꯥꯕ ꯑꯥꯏꯗꯦꯟꯇꯤꯇꯤ ꯃꯤꯌꯥꯝꯗ ꯃꯁꯛ ꯇꯥꯛꯀꯅꯤ ꯍꯥꯏꯕ ꯋꯥꯔꯣꯜ ꯊꯝꯕꯤꯔꯤ꯫ ꯌꯥꯝ ꯐꯖꯩ ꯑꯣꯖꯥ ꯖꯂꯥꯟ, ꯊꯥꯒꯠꯆꯔꯤ꯫ ꯑꯩ ꯑꯣꯖꯥ ꯖꯂꯥꯟ, ꯅꯍꯥꯟ ꯇꯥꯡ 20ꯒꯤ ꯊꯧꯗꯣꯛꯁꯤꯗ ꯑꯩꯈꯣꯏꯒꯤ ꯕꯁꯇꯨꯕꯨꯗꯤ ꯆꯠꯄ ꯌꯥꯈꯤꯗ꯭ꯔꯦ, ꯑꯗꯨꯃꯛꯄꯨ ꯑꯩꯈꯣꯏꯒꯤ ꯁꯤꯔꯣꯏ ꯂꯤꯂꯤ ꯐꯦꯁꯇꯤꯚꯦꯜꯁꯦ ꯍꯌꯦꯡ ꯇꯥꯡ 24, ꯍꯌꯦꯡꯁꯦ ꯂꯥꯁ ꯗꯦ ꯑꯣꯏꯒꯗꯕ ꯑꯣꯏꯔꯝꯒꯅꯤ꯫ ꯃꯁꯤ ꯐꯥꯎꯕꯗ ꯑꯩꯈꯣꯏꯒꯤ ꯃꯩꯇꯩꯒꯤ ꯏꯆꯤꯜ ꯏꯅꯥꯎꯁꯤꯡ ꯑꯗꯨꯃꯛ ꯑꯩꯈꯣꯏ ꯁꯣꯁꯦꯜ ꯃꯦꯗꯤꯌꯥꯗꯁꯨ ꯎꯏ, ꯑꯗꯨꯃꯛ ꯂꯦꯞꯄ ꯂꯩꯇꯅ ꯎꯈ꯭ꯔꯨꯜ ꯇꯝꯅ ꯑꯗꯨꯃꯛ ꯃꯈꯣꯏꯅ ꯆꯠꯄ ꯌꯥꯔꯣꯏ, ꯁꯤꯅꯤꯡꯉꯗꯤ ꯂꯥꯛꯑꯣ ꯈꯣꯠꯂꯣ ꯍꯥꯏꯔꯒꯁꯨ ꯑꯀꯤ ꯑꯈꯪ ꯂꯩꯇꯅ ꯑꯗꯨꯃꯛ ꯂꯦꯞꯇꯅ ꯆꯠꯄꯁꯦ ꯑꯣꯖꯥ ꯖꯂꯥꯟ ꯎꯏꯀꯣ꯫ ꯏꯚꯟ ꯐꯣꯔ ꯋꯤꯂꯔꯁꯇ ꯑꯗꯒꯤ ꯕꯥꯏꯛꯇ ꯀꯔꯤ ꯀꯔꯥ ꯒ꯭ꯔꯨꯞ ꯒ꯭ꯔꯨꯞ ꯆꯠꯄꯁꯦ ꯑꯗꯨꯃꯛ ꯎꯏ꯫ ꯃꯁꯤꯗ ꯑꯣꯖꯥ ꯖꯂꯥꯟꯗ ꯑꯩꯅ ꯂꯥꯛꯆꯅꯤꯡꯕ ꯋꯥꯐꯝꯗꯤ ꯑꯩꯈꯣꯏꯒꯤ ꯉꯁꯥꯏꯒꯤ ꯐ꯭ꯔꯤ ꯃꯨꯚꯃꯦꯟꯒꯤ ꯃꯇꯥꯡꯗ ꯑꯩꯈꯣꯏ ꯅꯦꯁꯅꯦꯜ ꯍꯥꯏꯋꯦ ꯆꯠꯄꯗ ꯑꯩꯈꯣꯏ ꯃꯥꯏ ꯄꯥꯛꯈꯤꯗ꯭ꯔꯒꯁꯨ ꯑꯩꯈꯣꯏꯒꯤ ꯉꯁꯥꯏ ꯕꯁꯇ ꯃꯅꯤꯄꯨꯔꯗꯨ ꯃꯨꯊꯠꯂꯣ ꯍꯥꯏꯗꯅ ꯃꯨꯊꯠꯈꯤꯗꯅ ꯑꯩꯈꯣꯏ ꯄꯥꯎꯃꯤꯁꯤꯡ ꯆꯠꯄ ꯌꯥꯈꯤꯗ꯭ꯔꯒꯁꯨ ꯑꯩꯈꯣꯏ ꯁꯤꯚꯤꯂꯤꯌꯟꯁꯤꯡꯗꯤ ꯑꯗꯨꯃꯛ ꯆꯠꯂꯤꯕ꯫ ꯁꯤꯒꯤ ꯃꯇꯥꯡꯁꯤꯗ ꯀꯔꯤ ꯍꯥꯏꯅꯤ? ꯃꯁꯤꯃꯛꯁꯨ ꯃꯌꯥꯝꯅ ꯆꯠꯄ ꯉꯝꯃꯤꯕ, ꯍꯥꯏꯕꯗꯤ ꯆꯠꯂꯨꯕꯗ ꯍꯥꯏꯗꯤ ꯐꯠꯇꯕ ꯊꯣꯛꯀꯗ꯭ꯔꯥ, ꯑꯁꯤ ꯑꯅꯥ ꯊꯣꯛꯀꯗ꯭ꯔꯥ ꯍꯥꯏꯕꯒꯤ ꯃꯤꯄꯥꯏꯕꯗꯨꯃ ꯂꯩꯇꯅ ꯃꯤꯌꯥꯝꯅ ꯑꯗꯨꯃꯛ ꯉꯁꯤꯃꯛꯁꯨ ꯑꯩꯈꯣꯏ ꯆꯠꯄꯁꯨ ꯑꯗꯨꯝ ꯊꯦꯡꯅꯩ꯫ ꯃꯁꯤꯒꯤ ꯀꯤꯗꯅ ꯆꯠꯄꯒꯤ ꯁ꯭ꯇꯦꯞ ꯑꯃꯈꯛ ꯂꯥꯛꯏꯁꯦ, ꯑꯣꯖꯥ ꯖꯂꯥꯟ, ꯁꯤꯒꯤ ꯃꯇꯥꯡꯁꯤꯗꯤ ꯑꯣꯖꯥ ꯖꯂꯥꯟ ꯀꯔꯤ ꯀꯃꯥꯏꯅ ꯌꯦꯡꯕ ꯌꯥꯏ? ꯑꯍꯥꯟꯕ ꯅꯝꯕꯔ 1, ꯑꯩꯈꯣꯏꯒꯤ ꯀꯨꯀꯤ-ꯖꯣꯒꯤ ꯑꯩꯈꯣꯏꯒꯤ ꯃꯣꯏꯒꯤ ꯚꯤꯂꯦꯖ ꯚꯣꯂꯟꯇꯤꯌꯔ ꯒ꯭ꯔꯨꯞ ꯑꯃꯅ ꯑꯃ ꯆꯪꯉꯛꯄ ꯌꯥꯔꯣꯏ ꯍꯥꯏꯕ ꯋꯥꯐꯝ ꯑꯃ ꯊꯣꯛꯈ꯭ꯔꯦꯀꯣ꯫ ꯑꯗꯨꯒꯤ ꯃꯇꯨꯡꯗ ꯑꯩꯈꯣꯏ ꯅꯥꯒꯥ ꯀꯝꯃꯨꯅꯤꯇꯤꯗꯒꯤ ꯌꯥꯝꯅ ꯑꯆꯧꯕ ꯁ꯭ꯇꯔꯣꯡ ꯔꯤꯌꯦꯛꯁꯟ ꯑꯃ ꯁꯤ ꯃꯇꯥꯡꯁꯤꯗ ꯂꯥꯛꯈꯤ꯫ ꯑꯗꯨꯅ ꯍꯧꯖꯤꯛꯀꯤ ꯁꯤꯔꯣꯏ ꯐꯦꯁꯇꯤꯚꯦꯜ ꯍꯥꯏꯕꯁꯤ ꯇꯥꯡꯈꯨꯜꯁꯤꯡꯒꯤ ꯑꯗꯨꯝꯕ ꯀꯜꯆꯔꯦꯜ ꯀꯩꯅꯣꯒ ꯑꯦꯛꯁꯄꯣꯖꯔꯒ ꯃꯔꯤ ꯂꯩꯅꯕ ꯑꯗꯨꯝꯕ ꯐꯦꯁꯇꯤꯚꯦꯜ ꯑꯃꯅꯤ꯫ ꯃꯁꯤꯗ ꯅꯈꯣꯏꯅ ꯊꯤꯡꯕ ꯇꯥꯔꯒꯗꯤ ꯃꯗꯨꯒꯤ ꯀꯩꯅꯣꯗꯣ, ꯀꯟꯁꯤꯀ꯭ꯋꯦꯟꯁꯇꯣ ꯑꯐꯕ ꯑꯣꯏꯔꯣꯏ ꯍꯥꯏꯕ꯫ ꯑꯗꯨꯒ ꯅꯥꯀꯜ ꯑꯃꯔꯣꯝꯗ ꯃꯈꯣꯏꯅ ꯍꯥꯏꯔꯛꯄꯗꯨꯗ ꯑꯩꯈꯣꯏ ꯀꯨꯀꯤꯒꯤ ꯂꯝ ꯐꯥꯎꯔꯒ ꯆꯠꯄ ꯌꯥꯔꯣꯏ ꯍꯥꯏꯔꯨꯕ꯫ Yes, yes. ꯑꯗ ꯎꯈ꯭ꯔꯨꯜꯗꯗꯤ ꯀꯨꯀꯤꯒꯤ ꯂꯝ ꯂꯩꯇꯦ ꯍꯥꯏꯕꯅꯤꯀꯣ꯫ ꯎꯈ꯭ꯔꯨꯜꯗꯗꯤ ꯀꯨꯀꯤꯒꯤ ꯂꯝ ꯂꯩꯇꯦ꯫ ꯎꯈ꯭ꯔꯨꯜꯗ ꯅꯈꯣꯏꯅ ꯀꯨꯀꯤꯒꯤ ꯂꯝ ꯍꯥꯏꯔꯛꯄ ꯇꯥꯔꯒꯗꯤ ꯃꯗꯨ ꯅꯣꯏꯒꯤ ꯑꯗꯨꯒꯤ ꯔꯤꯌꯦꯛꯁꯟꯗꯨ ꯐꯔꯣꯏ ꯍꯥꯏꯅ NSCN IMꯅꯒ ꯌꯥꯝꯅ ꯁ꯭ꯇꯔꯣꯡ ꯋꯥꯔꯗ ꯑꯃ ꯊꯝꯃꯛꯄ꯫ ꯑꯗꯨꯅ ꯃꯔꯝ ꯑꯣꯏꯔꯀꯥꯟꯗ ꯃꯣꯏ ꯇꯥꯡꯈꯨꯜ ꯂꯣꯡꯒꯤ ꯑꯣꯐꯤꯁꯇ ꯑꯩꯈꯣꯏ ꯀꯨꯀꯤꯒꯤ ꯆꯤꯞꯁ ꯀꯥꯡꯕꯨꯁꯤꯡꯗꯣ, ꯍꯧꯖꯤꯛꯀꯤ ꯍꯥꯏꯔꯤꯕ ꯎꯈ꯭ꯔꯨꯜ ꯗꯤꯁꯇ꯭ꯔꯤꯛꯀꯤ ꯃꯅꯨꯡ ꯆꯟꯕꯗ ꯂꯩꯕ ꯀꯨꯀꯤ ꯚꯤꯂꯦꯖꯁꯤꯡꯗꯨꯒꯤ ꯆꯤꯞꯁꯤꯡꯒ ꯄꯨꯟꯅ ꯁꯤꯇꯤꯡ ꯐꯝꯈꯤꯕꯒꯤ ꯄꯣꯠ ꯑꯃꯁꯨ ꯂꯩꯈ꯭ꯔꯦꯗꯅ꯫ ꯑꯗ ꯁꯤꯗꯩꯁꯤꯗ ꯃꯈꯣꯏ ꯑꯦꯃꯤꯀꯦꯕꯜ ꯑꯟꯗꯔꯁ꯭ꯇꯦꯟꯗꯤꯡ ꯑꯃ ꯂꯩꯔ ꯃꯇꯨꯡꯗ ꯃꯗꯨꯒꯤ ꯄꯣꯠꯇꯣ ꯍꯧꯖꯤꯛꯀꯤ ꯍꯥꯏꯔꯤꯕ ꯀꯥꯡꯕꯨꯁꯤꯡꯗꯨꯒꯤ ꯃꯔꯅꯥꯏ ꯑꯣꯏꯕ ꯋꯥꯐꯝꯅꯤ꯫ ꯃꯗꯨ ꯑꯩꯈꯣꯏꯒꯤ ꯍꯥꯏꯔꯤꯕ ꯃꯐꯝꯁꯤꯡꯁꯤꯗ ꯑꯗꯨꯒꯨꯝꯕ ꯄꯥꯝꯗꯕ ꯊꯧꯗꯣꯛ ꯑꯃꯠꯇ ꯊꯣꯛꯍꯜꯂꯣꯏ ꯍꯥꯏꯗꯅ ꯃꯈꯣꯏꯅ ꯏꯟꯁꯤꯌꯣꯔ ꯇꯧꯔꯛꯄ꯫ ꯁꯤꯅ ꯃꯔꯝ ꯑꯣꯏꯔꯀꯥꯟꯗ ꯑꯃꯨꯛꯀ ꯁ꯭ꯇꯦꯠ ꯒꯚꯔꯟꯃꯦꯟꯠꯅꯁꯨ ꯃꯈꯣꯏꯅ ꯁꯤꯟꯕ ꯄ꯭ꯔꯣꯒ꯭ꯔꯥꯝꯅꯤꯅ ꯁꯦꯀ꯭ꯌꯨꯔꯤꯇꯤꯒ ꯃꯔꯤ ꯂꯩꯅꯕ ꯃꯦꯖꯔꯁ ꯆꯞ ꯆꯥꯅ ꯂꯧꯈꯠꯀꯅꯤ ꯍꯥꯏꯕꯒꯤ ꯄꯣꯠꯁꯦ ꯂꯩꯕ꯫ ꯁꯤꯒ ꯃꯔꯤ ꯂꯩꯅꯕ, ꯑꯗꯨꯒ ꯃꯈꯥ ꯇꯥꯅ ꯑꯩꯈꯣꯏꯒꯤ ꯃꯤꯌꯥꯝꯁꯤꯅꯁꯨ ꯁꯤꯔꯣꯏ ꯐꯦꯁꯇꯤꯚꯦꯜ ꯍꯥꯏꯕꯁꯤ ꯑꯩꯈꯣꯏꯒꯤ ꯀꯜꯆꯔꯒꯤ ꯑꯗꯨꯒꯨꯝꯕ ꯂꯨ ꯇꯣꯡꯗ ꯌꯥꯎꯈ꯭ꯔꯕ, ꯑꯗꯨꯒ ꯌꯥꯝꯅ ꯑꯩꯈꯣꯏꯗ ꯃꯗꯨ ꯆꯠꯅꯤꯡꯕꯒꯤ, ꯑꯗꯨꯒ ꯁ꯭ꯇꯦꯠꯁꯤꯒꯤ ꯑꯩꯈꯣꯏꯒꯤ ꯃꯐꯝ, ꯑꯦꯅꯤ ꯃꯐꯝ ꯑꯃꯗ ꯑꯩꯈꯣꯏꯅ ꯆꯠꯄꯗ ꯑꯩꯈꯣꯏꯒꯤ ꯍꯛꯅꯤ ꯍꯥꯏꯕꯒꯤ ꯑꯗꯨꯝꯕ ꯃꯁꯥꯗ ꯐꯥꯎꯔꯤꯕ ꯃꯥꯒꯤ ꯏꯃꯣꯁꯅꯦꯜ ꯑꯣꯏꯕ ꯑꯗꯨꯝꯕ ꯑꯦꯇꯦꯆꯃꯦꯟ ꯑꯗꯨꯅ ꯃꯔꯝ ꯑꯣꯏꯔꯀꯥꯟꯗ ꯍꯧꯖꯤꯛꯀꯤ ꯍꯥꯏꯔꯤꯕ ꯄꯣꯠꯁꯤ, ꯁꯤꯔꯣꯏ ꯐꯦꯁꯇꯤꯚꯦꯜꯁꯤꯗ ꯑꯩꯈꯣꯏꯒꯤ ꯃꯩꯇꯩꯁꯤꯡ, ꯏꯚꯟ ꯑꯩꯈꯣꯏꯒꯤ ꯀꯩꯅꯣꯁꯤꯡꯁꯨ, ꯄꯥꯉꯟꯁꯤꯡꯁꯨ ꯌꯥꯝꯅ ꯁꯣꯁꯤꯌꯦꯜ ꯃꯦꯗꯤꯌꯥꯗ ꯀꯔꯤꯗ ꯑꯗꯨꯝ ꯃꯌꯥꯝ ꯊꯥꯒꯠꯅꯔꯛꯄ ꯎꯏ꯫ ꯃꯁꯤꯒꯤ ꯄꯣꯠꯁꯤ ꯁꯨꯃꯥꯏꯅ ꯂꯩꯕ꯭ꯔꯥ ꯍꯥꯏꯅ ꯈꯜꯂꯤ꯫ ꯑꯗꯣ ꯍꯧꯖꯤꯛ ꯑꯩ ꯁꯤꯒ ꯂꯥꯁ ꯔꯥꯎꯟꯁꯨ ꯑꯣꯏꯔꯕꯅꯤꯅ ꯋꯥꯐꯝ ꯑꯃꯅꯤꯇꯒ ꯑꯩ ꯂꯥꯛꯆꯒꯦ꯫ ꯑꯩꯈꯣꯏ ꯏꯟꯗꯤꯌꯥꯒꯤꯗꯤ ꯑꯩꯈꯣꯏ India has the power to divide the Manipur. Manipur divide ꯇꯧꯕꯗ ꯏꯟꯗꯤꯌꯥꯗ ꯂꯣꯁ ꯑꯃꯐꯥꯎ ꯂꯩꯇꯦ꯫ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ ꯅꯝꯕꯔ 3ꯒꯤ ꯃꯇꯨꯡ ꯏꯟꯅ ꯄꯥꯔꯂꯥꯃꯦꯟꯠꯇ ꯑꯦꯝꯄꯥꯋꯔ ꯇꯧꯏ꯫ ꯑꯗꯣ ꯑꯩꯈꯣꯏꯒꯤ ꯑꯅꯧꯕ ꯁ꯭ꯇꯦꯠ ꯁꯦꯝꯕꯒꯤ to have the formation of the new state, alteration of the state boundaries, bifurcation of the state boundaries ꯀꯣ, ꯃꯁꯤꯁꯤ ꯄꯥꯔꯂꯥꯃꯦꯟꯠꯇ ꯑꯦꯝꯄꯥꯋꯔ ꯇꯧꯏ꯫ ꯑꯗꯨꯅ ꯃꯔꯝ ꯑꯣꯏꯔꯒ ꯃꯅꯤꯄꯨꯔꯒꯤ ꯇꯦꯔꯤꯇꯣꯔꯤꯁꯦ, ꯑꯦꯠ ꯑꯦꯅꯤ ꯇꯥꯏꯝꯗ ꯇꯦꯔꯤꯇꯣꯔꯤꯒꯤ ꯑꯦꯔꯤꯌꯥ ꯅꯠꯇ꯭ꯔꯒꯅ ꯕꯥꯎꯟꯗꯔꯤꯁꯦ, ꯃꯁꯤ ꯄꯥꯔꯂꯥꯃꯦꯟꯠꯀꯤ ꯑꯗꯨꯒꯨꯝꯕ ꯑꯥꯏꯟ ꯑꯃꯈꯛ, ꯄꯥꯔꯂꯥꯃꯦꯟꯠꯇ ꯑꯥꯏꯟ ꯑꯃꯈꯛ ꯁꯦꯝꯃꯒ ꯆꯦꯟꯖ ꯇꯧꯈꯤꯕ ꯉꯝꯕꯒꯤ ꯄꯋꯥꯔꯗꯨ ꯂꯩꯕꯅꯤꯅ, ꯁ꯭ꯋꯥꯏꯁꯤꯗ ꯏꯐꯣꯡ ꯐꯣꯡꯅ ꯃꯅꯤꯄꯨꯔꯒꯤ ꯇꯦꯔꯤꯇꯣꯔꯤ ꯃꯅꯨꯡꯗ ꯃꯅꯤꯄꯨꯔ ꯊꯥꯕ ꯒꯥꯔꯤ ꯆꯠꯄꯗ, ꯃꯗꯨ, ꯑꯗꯨꯁꯨ ꯀꯔꯝꯕ ꯂꯦꯚꯦꯜꯗ ꯍꯥꯏ ꯀꯥꯟꯗ ꯃꯤꯅꯤꯁꯇ꯭ꯔꯤ ꯑꯣꯐ ꯗꯤꯐꯦꯟꯁ, ꯑꯗꯨꯒ ꯃꯤꯅꯤꯁꯇ꯭ꯔꯤ ꯑꯣꯐ ꯍꯣꯝ ꯑꯦꯐꯤꯌꯔꯁ, ꯑꯗꯨꯒ ꯏꯚꯟ ꯄ꯭ꯔꯥꯏꯝ ꯃꯤꯅꯤꯁꯇꯔꯒꯤ ꯑꯟꯗꯔꯁꯇꯦꯟꯗꯤꯡ ꯐꯥꯎꯕ ꯌꯧꯔꯝꯒꯅꯤ ꯍꯥꯏꯅ ꯊꯥꯖꯩ꯫ ꯑꯗꯨꯒ ꯂꯣꯏꯅꯅ ꯑꯩꯈꯣꯏꯒꯤ ꯁ꯭ꯇꯦꯠꯁꯤꯗ ꯂꯩꯔꯤꯕ ꯃꯈꯣꯏꯒꯤ ꯃꯦꯁꯤꯅꯔꯤ ꯍꯥꯏꯕ ꯇꯥꯔꯦ, ꯑꯗꯨꯝꯕ ꯒꯕꯔꯅꯔ, ꯑꯗꯨꯒ ꯆꯤꯐ ꯁꯦꯀ꯭ꯔꯦꯇꯔꯤ, ꯑꯗꯨꯒ ꯁꯦꯀ꯭ꯌꯨꯔꯤꯇꯤ ꯑꯦꯗꯚꯥꯏꯖꯔ, DGP, ꯁꯤꯒꯤ ꯍꯥꯏꯔꯤꯕ ꯃꯌꯥꯝꯁꯤꯅ ꯔꯦꯁꯄꯣꯟꯁꯤꯞ ꯑꯣꯏꯔꯀꯥꯟꯗ ꯁꯤꯒꯨꯝꯕ ꯊꯕꯛ ꯑꯃ ꯄꯥꯏꯈꯠꯄ ꯐꯥꯎꯕꯒꯤ ꯁ꯭ꯇꯦꯖ ꯌꯧꯔꯛꯄꯁꯦ, ꯃꯁꯤ ꯈꯔ ꯖꯦꯅꯔꯦꯜ ꯁ꯭ꯇ꯭ꯔꯥꯏꯛ ꯑꯃ ꯇꯧꯕ, ꯑꯩꯈꯣꯏ ꯃꯁꯦꯟ ꯈꯔ ꯗꯤꯁꯀꯁꯟ ꯇꯧꯕ, ꯄꯦꯟꯗꯕꯒꯤ ꯁ꯭ꯇꯦꯠꯃꯦꯟ ꯈꯔ ꯄꯤꯕ, ꯁ꯭ꯋꯥꯏꯒꯤ ꯇꯥꯡꯀꯛꯁꯤꯗ ꯑꯩꯈꯣꯏꯅ ꯌꯥꯝꯅ ꯁꯦꯔꯤꯌꯁ ꯑꯣꯏꯅ ꯑꯩꯈꯣꯏ ꯂꯧꯍꯧꯗꯕ ꯇꯥꯔꯒꯗꯤ, ꯑꯩꯈꯣꯏ ꯁꯨꯡꯁꯣꯏ ꯁꯣꯏꯗꯅ ꯉꯁꯤ ꯆꯠꯄ ꯌꯥꯔꯣꯏ ꯍꯥꯏꯅ ꯊꯣꯔꯛꯏꯕ ꯑꯩꯈꯣꯏꯒꯤ MHTꯗ ꯑꯩꯈꯣꯏꯒꯤ ꯃꯃꯤꯡ ꯏꯕ ꯅꯞꯁꯟꯕꯒꯤ ꯄꯣꯠ ꯂꯥꯛꯏꯁꯦ, ꯍꯌꯦꯡꯗꯤ ꯑꯩꯈꯣꯏ ꯈꯥꯏꯗꯣꯛꯑꯦꯅ ꯑꯣꯔꯗꯔ ꯑꯃ ꯄꯥꯔꯂꯥꯃꯦꯟꯠꯇꯒꯤ ꯄꯥꯁ ꯇꯧꯕꯒꯤ ꯏꯅꯤꯁꯤꯌꯦꯇꯤꯞ ꯂꯥꯛꯈꯤꯕꯗꯣ ꯑꯩꯈꯣꯏ ꯀꯥ ꯍꯦꯟꯅ ꯑꯉꯛꯄ ꯑꯣꯏꯔꯛꯑꯣꯏ ꯍꯥꯏꯕ ꯋꯥꯐꯝꯁꯦ ꯑꯩ ꯃꯌꯥꯝꯗ ꯊꯝꯖꯒꯦ꯫ ꯑꯗꯣ ꯑꯔꯣꯏꯕ ꯑꯣꯏꯅ ꯑꯩ ꯑꯃꯨꯛ ꯍꯟꯅ ꯃꯌꯥꯝꯗ ꯑꯩ ꯑꯄꯤꯜ ꯇꯧꯅꯤꯡꯕꯗꯤ, ꯑꯩꯈꯣꯏ ꯌꯨꯅꯥꯏꯠ ꯑꯣꯏꯁꯤ꯫ ꯃꯅꯤꯄꯨꯔ ꯀꯟꯅꯅꯕꯒꯤꯗꯃꯛꯇ ꯑꯩꯈꯣꯏ ꯗꯤꯄ꯭ꯂꯣꯃꯦꯇꯤꯛ ꯑꯩꯈꯣꯏ ꯐꯦꯂꯔ ꯈꯔ ꯂꯩꯔꯦ꯫ ꯑꯩꯈꯣꯏ ꯁꯦꯟꯇꯔꯒꯤ ꯂꯤꯗꯔꯁꯤꯡꯁꯤꯗ ꯑꯩꯈꯣꯏꯅ ꯀꯟꯚꯤꯟꯁ ꯇꯧꯕꯁꯦ, ꯁꯦꯟꯇꯔꯒꯤ ꯂꯤꯗꯔꯁꯤꯡꯁꯦ ꯑꯟꯗꯔ ꯑꯋꯥꯔ ꯒ꯭ꯔꯤꯞ, ꯑꯩꯈꯣꯏꯒꯤ ꯒ꯭ꯔꯤꯞꯇ ꯂꯩꯍꯟꯕꯁꯦ, ꯃꯁꯤ ꯑꯩꯈꯣꯏꯒꯤ, ꯃꯁꯤꯒꯤ ꯑꯣꯏꯕ ꯗꯤꯄ꯭ꯂꯣꯃꯦꯇꯤꯛ ꯑꯣꯏꯕ ꯄꯣꯂꯤꯇꯤꯀꯦꯜ ꯃꯨꯚ ꯃꯊꯧ ꯇꯥꯏꯌꯦꯕ꯫ ꯑꯗꯣ ꯑꯩꯈꯣꯏ ꯁꯤꯗꯩꯁꯤꯗ ꯑꯩꯈꯣꯏꯒꯤ ꯁꯤꯚꯤꯂꯤꯌꯟꯒꯤ ꯑꯣꯏꯕ ꯄꯣꯄꯨꯂꯔ ꯒꯚꯔꯟꯃꯦꯟꯠꯁꯦ ꯃꯁꯤ ꯁꯦꯝꯕ ꯃꯊꯧ ꯇꯥꯏ꯫ ꯁꯦꯝꯃꯒ ꯑꯩꯈꯣꯏ ꯁꯦꯟꯇꯔꯗ ꯑꯩꯈꯣꯏ ꯃꯗꯨꯒꯤ ꯃꯨꯛꯅꯕ ꯅꯠꯇ꯭ꯔꯒ ꯏꯟꯅꯕ ꯈꯣꯠꯅꯕ, ꯉꯥꯡꯅꯕ ꯈꯣꯠꯅꯕ ꯑꯗꯨꯒꯤ ꯄꯋꯥꯔꯗꯨ ꯂꯩꯒꯗꯧꯔꯤꯕꯅꯤ꯫ ꯑꯗꯨꯁꯨ ꯉꯁꯥꯏꯒꯤ ꯁꯦꯟꯇꯔꯒꯤ ꯂꯤꯗꯔꯁꯤꯡꯗꯨꯅ ꯑꯩꯈꯣꯏꯒꯤ ꯈꯣꯡꯕ, ꯑꯩꯈꯣꯏ ꯇ꯭ꯌꯨꯅꯤꯡꯗ ꯗꯥꯟꯁ ꯇꯧꯒꯗꯕ ꯂꯤꯗꯔ ꯅꯠꯇꯕ, ꯁꯦꯟꯇꯔꯒꯤ ꯂꯤꯗꯔꯁꯤꯡꯁꯦ ꯐꯖꯅ ꯗꯤꯄ꯭ꯂꯣꯃꯦꯇꯤꯀꯦꯂꯤ ꯐꯖꯅ ꯆꯦꯂꯦꯟꯖ ꯇꯧꯔꯛꯄ ꯉꯝꯕ ꯃꯊꯧ ꯇꯥꯔꯒꯗꯤ ꯑꯩꯈꯣꯏ ꯃꯥꯁ ꯄꯤꯄꯜꯁꯦ ꯂꯤꯗ ꯇꯧꯔꯒ ꯑꯩ ꯅꯈꯣꯏꯒ ꯆꯦꯂꯦꯟꯖ ꯇꯧꯅꯔꯒ ꯑꯩ ꯃꯨꯛꯅꯅꯦꯅ ꯈꯟꯕ ꯉꯝꯕ, ꯑꯗꯨꯒꯤ ꯒꯠꯁ ꯂꯩꯕ, ꯑꯗꯨꯒꯤ ꯀꯦꯄꯥꯁꯤꯇꯤ ꯂꯩꯕ ꯄꯣꯂꯤꯇꯤꯀꯦꯜ ꯂꯤꯗꯔꯁꯤꯞ ꯑꯃ ꯑꯩꯈꯣꯏ ꯍꯧꯖꯤꯛꯀꯤ ꯂꯩꯔꯤꯕ ꯁꯤꯆꯨꯋꯦꯁꯟꯁꯤꯗ ꯑꯩꯈꯣꯏ ꯌꯥꯝ ꯊꯨꯅ ꯄꯨꯊꯣꯛꯄ ꯃꯊꯧ ꯇꯥꯏ꯫ ꯇꯧꯕꯇꯕꯨ ꯁ꯭ꯋꯥꯏꯗ ꯑꯩꯅ ꯂꯥꯛꯆꯅꯤꯡꯉꯤꯕ ꯄꯣꯠꯁꯦ, ꯁꯦꯟꯇꯔꯁꯤꯅ ꯑꯩꯈꯣꯏꯒꯤ ꯁ꯭ꯇꯦꯠ ꯒꯚꯔꯟꯃꯦꯟꯠꯁꯦ ꯁꯦꯝꯍꯟꯕꯤꯒꯗ꯭ꯔꯥ ꯁꯤꯅꯤꯗ꯫ ꯑꯩꯈꯣꯏꯒꯤ ꯁ꯭ꯇꯦꯠꯁꯤꯗ ꯂꯩꯔꯤꯕ ꯑꯩꯈꯣꯏꯒꯤ ꯄꯣꯂꯤꯇꯤꯀꯦꯜ ꯂꯤꯗꯔꯁ ꯅꯠꯇ꯭ꯔꯒ ꯑꯩꯈꯣꯏ MLAꯁꯤꯡꯁꯦ ꯃꯁꯤ ꯗꯤꯚꯥꯏꯠ ꯑꯣꯏꯔꯛꯏꯁꯦ, ꯃꯁꯤꯗꯤ ꯑꯩꯈꯣꯏꯒꯤ ꯁꯦꯟꯇꯔꯒꯤ ꯂꯤꯗꯔꯁꯤꯡꯁꯤꯅ ꯑꯥꯔꯇꯤꯀꯨꯂꯦꯠ ꯇꯧꯕꯅꯦꯕ꯫ ꯃꯁꯤ ꯀꯃꯥꯏꯅ ꯑꯥꯔꯇꯤꯀꯨꯂꯦꯠ ꯇꯧꯒꯦ ꯍꯥꯏ ꯀꯥꯟꯗ, ꯁꯝꯕꯤꯠ ꯄꯥꯇ꯭ꯔꯥꯅ ꯃꯅꯤꯄꯨꯔꯗ ꯂꯥꯛꯄ ꯀꯥꯟꯗ ꯀꯩꯅꯣꯗ ꯆꯠꯂꯒ, ꯆꯨꯔꯆꯥꯟꯄꯨꯔꯗ ꯑꯃꯨꯛ ꯆꯠꯂꯒ, ꯆꯨꯔꯆꯥꯟꯄꯨꯔꯁꯤ ꯌꯥꯝ ꯚꯦꯂꯨ ꯂꯩꯈ꯭ꯔꯦ, ꯂꯩꯌꯦ꯫ ꯂꯩꯒꯅꯨ ꯍꯥꯏꯕ ꯅꯠꯇꯦꯀꯣ, ꯌꯥꯝ ꯈꯔ ꯍꯦꯟꯅ ꯂꯩꯖꯕ ꯍꯥꯏꯗꯣ, ꯈꯔ ꯍꯦꯟꯅ ꯂꯩꯖꯕ ꯑꯃ ꯇꯧꯏ ꯁꯝꯕꯤꯠ ꯄꯥꯇ꯭ꯔꯥ ꯑꯩꯈꯣꯏꯅ ꯆꯨꯔꯆꯥꯟꯄꯨꯔꯁꯤ ꯚꯦꯂꯨꯁꯤ꯫ ꯆꯨꯔꯆꯥꯟꯄꯨꯔ ꯑꯃꯨꯛ ꯆꯠꯂꯤ, ꯀꯥꯡꯄꯣꯛꯄꯤ ꯑꯃꯨꯛ ꯆꯠꯂꯤ, ꯑꯗ ꯏꯝꯐꯥꯜꯗ ꯑꯃꯨꯛ ꯂꯥꯛꯏꯀꯣ꯫ ꯑꯗꯨꯒ ꯂꯥꯛꯑꯀꯥꯟꯗ ꯂꯤꯗꯔ ꯑꯃ ꯄꯨꯊꯣꯛꯄ ꯉꯝꯃꯝꯗꯕꯤꯗ ꯆꯠꯈ꯭ꯔꯦ ꯍꯥꯏꯕꯁꯦ, ꯃꯁꯤ ꯌꯥꯝꯅ, it's a funny. ꯁꯤ ꯑꯩꯈꯣꯏꯒꯤ ꯃꯤꯌꯥꯝꯒꯤ ꯃꯤꯠꯇ ꯎꯐꯨꯟ ꯆꯥꯏꯁꯜꯂꯤꯃꯤ ꯗ꯭ꯔꯃꯥꯅꯤ ꯁꯤꯁꯦ꯫ ꯃꯣꯏꯅ ꯇꯧꯒꯦ ꯍꯥꯏꯔꯒꯗꯤ ꯑꯦꯅꯤ ꯄꯣꯂꯤꯇꯤꯀꯦꯜ ꯄꯥꯔꯇꯤꯁꯦ ꯂꯣꯏꯅ ꯗꯤꯁꯤꯄ꯭ꯂꯤꯅꯔꯤ ꯀꯩꯅꯣꯅꯦ ꯍꯥꯏꯕ, ꯄ꯭ꯂꯦꯠꯐꯣꯝꯅꯦꯕ꯫ ꯃꯣꯏ ꯀꯅꯥ ꯀꯅꯥꯒꯨꯝꯕ ꯂꯩꯔꯤꯕ ꯃꯌꯥꯝꯁꯤꯒꯤ ꯗꯤꯐ꯭ꯔꯦꯟꯠ ꯑꯦꯁꯄꯤꯔꯦꯁꯟꯁ ꯃꯌꯥꯝꯁꯦ ꯋꯥꯟ ꯕꯥꯏ ꯋꯥꯟ ꯇꯥꯔꯕ ꯃꯇꯨꯡꯗ ꯐꯥꯏꯅꯦꯜ ꯗꯤꯁꯤꯖꯟ ꯑꯃ ꯑꯩꯈꯣꯏꯒꯤ ꯁꯦꯟꯇꯔꯅ ꯂꯧꯔꯦ꯫ ꯃꯁꯤꯒꯤ ꯗꯤꯁꯤꯖꯟꯁꯦ ꯃꯁꯤ ꯌꯥꯗꯕꯁꯨ ꯌꯥꯗꯕ ꯌꯥꯔꯣꯏ, ꯌꯥꯕꯁꯨ ꯌꯥꯒꯗꯕꯅꯤ ꯍꯥꯏꯕ ꯃꯣꯏꯒꯤ ꯍꯨꯏꯞ ꯑꯃ ꯖꯥꯔꯤꯔꯒ ꯂꯤꯗꯔ ꯑꯃ ꯃꯣꯏꯅ ꯇꯣꯛ ꯊꯝꯕ ꯉꯝꯃꯦꯕ꯫ ꯍꯥꯟꯅꯩꯁꯦ ꯑꯗꯨꯝ ꯊꯝꯒꯦꯔꯥ, ꯅꯠꯇ꯭ꯔꯒ ꯑꯅꯧꯕ ꯂꯤꯗꯔ ꯑꯃ ꯊꯝꯒꯦꯔꯥ, ꯁꯦꯟꯇꯔꯅ ꯆꯨꯁ ꯇꯧꯔꯒ ꯑꯗꯨꯝ ꯊꯝꯕ ꯉꯝꯃꯦꯕ꯫ ꯁꯤꯒꯤ ꯊꯕꯛꯁꯦ ꯊꯝꯗꯕꯤꯗ ꯏꯀꯪꯁꯦ ꯃꯁꯤ ꯂꯪꯁꯜꯂꯒ ꯃꯩ ꯁꯨꯝ ꯆꯥꯛꯍꯟꯕꯀꯣ꯫ ꯑꯗꯨꯒ ꯑꯩꯈꯣꯏ ꯕꯣꯜꯁꯦ ꯀꯣꯔꯠ ꯌꯥꯔꯗꯁꯦ, ꯑꯩꯈꯣꯏꯒꯤ ꯀꯣꯔꯠ ꯌꯥꯔꯗꯇ ꯅꯈꯣꯏꯅ ꯉꯝꯖꯗꯕꯒꯤ, ꯂꯤꯗꯔ ꯄꯨꯊꯣꯛꯄ ꯉꯝꯖꯗꯕꯒꯤ ꯇꯧꯕꯅꯤ, ꯑꯩꯈꯣꯏꯒꯤ ꯅꯠꯇꯦꯅ ꯕꯣꯜꯁꯦ ꯑꯩꯈꯣꯏ ꯀꯣꯔꯠ ꯌꯥꯔꯗꯇ ꯀꯥꯎꯁꯜꯂꯒ ꯁꯦꯟꯇꯔꯅ PRꯁꯦ ꯃꯁꯤ ꯏꯝꯄꯣꯁ ꯇꯧꯅꯅꯕꯒꯤ ꯃꯁꯤ ꯑꯩꯈꯣꯏꯒꯤ ꯃꯔꯛꯇ ꯂꯤꯗꯔꯁꯤꯞꯀꯤ ꯀ꯭ꯔꯥꯏꯁꯤꯁꯁꯦ ꯊꯧꯑꯣꯏꯅ ꯑꯥꯔꯇꯤꯀꯨꯂꯦꯠ ꯇꯧꯕꯅꯦꯅ ꯑꯩꯈꯣꯏ ꯂꯧꯋꯦꯕ꯫ ꯃꯔꯝꯗꯤ ꯃꯁꯤꯒꯤ ꯂꯤꯗꯔꯁꯤꯞꯀꯤ ꯇꯣꯉꯥꯟ ꯇꯣꯉꯥꯟꯕ ꯑꯩꯈꯣꯏꯒꯤ ꯑꯥꯔꯇꯤꯀꯨꯂꯦꯁꯟꯁꯦ ꯍꯧꯔꯛꯄꯒꯤ ꯁ꯭ꯋꯥꯏꯁꯤꯗ ꯁꯝꯕꯤꯠ ꯄꯇ꯭ꯔꯥꯁꯦ ꯑꯩꯈꯣꯏꯅ ꯁꯨꯝ ꯎꯖꯍꯧꯕꯗ ꯇꯣꯉꯥꯟ ꯇꯣꯉꯥꯟꯕ ꯗꯤꯁꯤꯗꯦꯟ MLAꯁꯤꯡꯒꯤ ꯃꯌꯨꯝꯗ, ꯗꯤꯁꯤꯗꯦꯟ ꯂꯤꯗꯔꯁꯤꯡꯒꯤ ꯃꯌꯨꯝꯗꯒ ꯆꯠꯄ, ꯑꯗꯒꯤ ꯂꯤꯗꯔꯁꯤꯡꯁꯤꯒ ꯎꯅꯕ ꯌꯥꯝꯅ ꯇꯧꯋꯦ ꯍꯥꯏꯕ꯫ ꯑꯗꯣ ꯑꯩꯈꯣꯏꯅ ꯊꯥꯖꯕꯒꯤ ꯃꯇꯨꯡ ꯏꯟꯅ, ꯅꯪꯁꯨ ꯂꯤꯗꯔ ꯑꯣꯏꯕꯗ ꯃꯇꯤꯛ ꯆꯥꯕ ꯃꯤꯅꯤ, ꯅꯪꯁꯨ ꯑꯣꯏꯕ ꯌꯥꯕ ꯃꯤꯅꯤ, ꯅꯪꯁꯨ ꯑꯣꯏꯕ ꯌꯥꯕ ꯃꯤꯅꯦꯅ ꯁꯨꯝ ꯊꯥꯖꯕꯁꯦ ꯈꯔ ꯈꯔ ꯁꯨꯝ ꯇꯣꯉꯥꯟ ꯇꯣꯉꯥꯟꯅ ꯄꯤꯕ꯭ꯔꯥ ꯁꯤꯅꯤꯗ꯫ ꯑꯗꯨꯅ ꯃꯔꯝ ꯑꯣꯏꯔꯀꯥꯟꯗ ꯑꯩꯁꯦ ꯂꯤꯗꯔ ꯑꯣꯏꯔꯛꯄ ꯌꯥꯏ ꯍꯥꯏꯕꯒꯤ ꯊꯥꯖꯕꯗꯣ ꯂꯣꯏꯅ ꯂꯩꯅꯔꯃꯤꯅ, ꯃꯥꯏ ꯃꯥꯏ ꯀꯦꯝꯁꯦ ꯇꯣꯉꯥꯟ ꯇꯣꯉꯥꯟꯅ ꯇꯧꯈꯠꯅꯔꯛꯄ꯭ꯔꯥ ꯁꯤꯅꯤꯗ꯫ ꯑꯗꯣ ꯗꯤꯐ꯭ꯔꯦꯟ ꯇꯣꯉꯥꯟ ꯇꯣꯉꯥꯟꯕ ꯑꯣꯄꯤꯅꯤꯌꯟ ꯂꯩꯔꯒꯁꯨ, MLAꯁꯤꯡꯗꯨꯒꯤ ꯑꯣꯄꯤꯅꯤꯌꯟꯗꯨ ꯇꯣꯉꯥꯟ ꯇꯣꯉꯥꯟꯅ ꯇꯥꯕꯤꯔꯕ ꯃꯇꯨꯡꯗ, ꯄꯨꯂꯞ ꯄꯨꯟꯁꯤꯜꯂꯒ ꯂꯤꯗꯔ ꯑꯃ ꯄꯨꯊꯣꯛꯑꯦ ꯍꯥꯏꯔꯒ, ꯑꯩꯈꯣꯏꯒꯤ ꯐꯦꯕ꯭ꯔꯨꯋꯥꯔꯤꯒꯤ ꯗꯦꯠ 9ꯒꯤꯗ ꯔꯤꯖꯥꯏꯟ ꯇꯧꯍꯟꯕꯗꯣ꯫ ꯔꯤꯖꯥꯏꯟ ꯇꯧꯍꯟꯕꯗꯨꯗꯁꯨ ꯈꯨꯗꯛꯇꯁꯨ ꯂꯥꯛꯑꯒ ꯑꯣꯚꯔꯅꯥꯏꯠꯇ ꯃꯌꯥꯝꯗꯣ ꯐꯝꯃꯤꯟꯅꯔꯒ ꯁꯤꯒꯤ ꯃꯤꯁꯤ ꯂꯤꯗꯔ ꯈꯜꯂꯦ, ꯁꯤ ꯍꯌꯦꯡ ꯋꯥꯁꯛ ꯂꯧꯔꯅꯤ, ꯂꯣꯏꯔꯦꯅꯦ꯫ ꯑꯗꯨꯒꯤ ꯃꯥꯌꯣꯛꯇ ꯀꯅꯥꯅ ꯀꯔꯤ ꯍꯥꯏꯔꯨꯗꯣꯏꯅꯣ? ꯑꯃꯤꯠ ꯁꯥꯍꯅ ꯑꯗꯨ ꯐꯤꯔꯦꯞ ꯂꯧꯔꯦꯅ ꯍꯥꯏꯔꯒ ꯁꯤꯗ ꯂꯥꯛꯑꯀꯥꯟꯗ ꯀꯅꯥ, MLAꯁꯤꯡꯁꯤꯅ, ꯑꯩꯈꯣꯏ ꯁꯤꯗ ꯂꯩꯔꯤꯕ MLAꯁꯤꯡꯁꯤꯅ ꯑꯃꯤꯠ ꯁꯥꯍꯒꯤ ꯃꯥꯌꯣꯛꯇ ꯋꯥ ꯉꯥꯡꯕ ꯉꯝꯕ MLAꯕꯨ ꯀꯅꯥ ꯌꯥꯎꯔꯤꯒꯦꯕ? ꯑꯗꯨꯝ ꯌꯥꯈ꯭ꯔꯗꯕꯨ ꯂꯩꯔꯕꯅꯦꯕ꯫ ꯑꯗ ꯁꯤꯗꯩꯁꯤꯗ ꯃꯗꯨ ꯊꯑꯣꯏꯅ ꯑꯆꯧꯕ ꯑꯟꯀꯝꯄ꯭ꯔꯣꯃꯥꯏꯁ, ꯑꯩꯈꯣꯏꯒꯤ ꯀꯝꯄ꯭ꯔꯣꯃꯥꯏꯁ ꯇꯧꯕ ꯌꯥꯗꯕ ꯁꯤꯆꯨꯋꯦꯁꯟ ꯑꯃꯗꯧꯅ ꯃꯌꯥꯝꯗꯣ ꯊꯝꯃꯝꯃ ꯆꯠꯈ꯭ꯔꯤꯁꯦ ꯀꯩꯒꯤꯅꯣ? PRꯁꯦ ꯊꯝꯅꯅꯕꯒꯤ ꯑꯔꯣꯟꯕ ꯂꯥꯡ ꯑꯃꯅꯦꯕ꯫ ꯑꯗꯣ PRꯁꯦ ꯊꯝꯅꯅꯕꯒꯤ ꯑꯔꯣꯟꯕ ꯂꯥꯡ ꯑꯃ ꯌꯧꯔꯛꯏꯁꯦ ꯀꯔꯤꯒꯤꯅꯣ? PR ꯃꯅꯨꯡꯁꯤꯗ ꯃꯣꯏꯒꯤ ꯇꯣꯉꯥꯟꯕ ꯊꯕꯛ ꯈꯔ ꯇꯧꯍꯧꯒꯦ ꯍꯥꯏꯔꯤꯅꯦꯕ꯫ PR ꯃꯅꯨꯡꯁꯤꯗ ꯅꯍꯥꯟꯗꯒꯤ ꯑꯩꯈꯣꯏ ꯄꯣꯄꯨꯂꯔ ꯒꯚꯔꯟꯃꯦꯟꯠꯇꯨ ꯂꯩꯔꯒ ꯑꯥꯔꯇꯤꯀꯜ 355 ꯆꯠꯅꯩ ꯍꯥꯏ, ꯆꯠꯅꯗꯦ ꯍꯥꯏ ꯇꯧꯔꯒ ꯃꯈꯣꯏꯒꯤ ꯄꯄꯦꯠ, ꯑꯩꯈꯣꯏꯒꯤ ꯃꯣꯏꯅ ꯀꯟꯇ꯭ꯔꯣꯜ ꯇꯧꯕ ꯑꯗꯨꯒꯨꯝꯕ ꯄ꯭ꯔꯣꯛꯁꯤ ꯒꯚꯔꯟꯃꯦꯟꯠ ꯍꯥꯏꯒꯗ꯭ꯔꯥ, ꯒꯚꯔꯟꯃꯦꯟꯠ ꯑꯃꯗꯧꯅ ꯑꯩꯈꯣꯏ ꯃꯅꯤꯄꯨꯔꯁꯤ ꯊꯝꯃꯦ꯫ ꯑꯩꯈꯣꯏ ꯃꯅꯤꯄꯨꯔꯒꯤ ꯑꯩꯈꯣꯏꯒꯤ ꯆꯤꯐ ꯃꯤꯅꯤꯁꯇꯔ ꯑꯣꯏꯕꯤꯔꯝꯕ ꯑꯩꯈꯣꯏ ꯁ꯭ꯔꯤ ꯑꯦꯟ ꯕꯤꯔꯦꯟꯁꯦ ꯑꯩꯈꯣꯏ ꯍꯦꯜꯞꯂꯦꯁ ꯑꯣꯏꯍꯜꯂꯒ ꯇꯥꯏꯠ ꯍꯦꯟꯗ ꯊꯝꯃꯒꯀꯣ, ꯑꯩꯈꯣꯏꯒꯤ ꯁꯦꯟꯇꯔꯁꯤꯅ ꯄꯨꯔꯥ ꯁꯥꯟꯅꯕꯤꯔꯝꯃꯦ꯫ ꯑꯗꯨꯒꯤ ꯃꯇꯨꯡꯗ ꯍꯧꯖꯤꯛ ꯑꯃꯨꯛ ꯒꯚꯔꯟꯃꯦꯟꯠꯇꯨ ꯎꯊꯥꯏꯔ ꯃꯇꯨꯡꯗ ꯄ꯭ꯔꯁꯤꯗꯦꯟꯠ ꯔꯨꯜ ꯊꯝꯃꯒ, ꯄ꯭ꯔꯁꯤꯗꯦꯟꯠ ꯔꯨꯜꯗꯨꯒꯤ ꯃꯅꯨꯡꯗ ꯃꯣꯏꯒꯤ ꯇꯣꯉꯥꯟꯕ ꯄꯔꯄꯁ ꯑꯃ, ꯄ꯭ꯔꯁꯤꯗꯦꯟꯠ ꯔꯨꯜꯗꯨꯒꯤ ꯃꯅꯨꯡꯗ ꯇꯧꯍꯧꯒꯦ ꯈꯟꯕ ꯄꯔꯄꯁ ꯑꯃ ꯂꯩꯕꯒꯤꯅꯤ ꯍꯥꯏꯕꯁꯦ ꯁꯤ ꯐꯥꯎꯕꯗꯤ ꯑꯩꯈꯣꯏꯁꯨ ꯌꯥꯝ, ꯁꯤꯗꯤ ꯌꯥꯝ ꯏꯆꯝ ꯆꯝꯕꯅꯤ꯫ It's visible and apparent. ꯁꯤ ꯑꯩꯈꯣꯏ ꯌꯥꯝ ꯂꯥꯏꯅ ꯈꯪꯕ ꯌꯥꯏꯑꯕ꯫ ꯄꯔꯄꯁ ꯑꯃ ꯂꯩꯅ ꯇꯧꯔꯤꯅꯦꯕ꯫ ꯁꯤ ꯄꯔꯄꯁꯁꯦ ꯁꯥꯔꯚ ꯇꯧꯗ꯭ꯔꯤ ꯐꯥꯎꯗꯤ PRꯁꯦ ꯑꯗꯨꯝ ꯀꯟꯇꯤꯅ꯭ꯌꯨ ꯇꯧꯅꯤ꯫ ꯑꯩꯈꯣꯏꯅ PRꯁꯦ ꯊꯝꯅꯤꯡ ꯊꯝꯕ ꯅꯠꯇꯦ, ꯅꯈꯣꯏꯅ ꯂꯤꯗꯔ ꯄꯨꯊꯣꯛꯄ ꯉꯝꯖꯗꯕꯗꯒꯤꯅꯦꯅ꯫ ꯁꯤ ꯇꯥꯍꯟꯅꯅꯕ ꯑꯩꯈꯣꯏ ꯂꯤꯗꯔꯁꯤꯡꯁꯤꯅ ꯑꯗꯨꯝ ꯑꯩꯈꯣꯏ ꯃꯣꯏ ꯃꯁꯦꯟꯒꯤ ꯀꯩꯅꯣꯁꯦ, ꯑꯩꯈꯣꯏꯒꯤ ꯀꯣꯛ ꯐꯥꯏꯇꯤꯡ ꯑꯗꯨꯝ ꯃꯣꯏꯒꯤ ꯀꯩꯅꯣꯁꯦ ꯑꯗꯨꯝ ꯇꯧꯔꯒ ꯂꯩꯒꯅꯤ, ꯂꯤꯗꯔꯁꯤꯡꯁꯦ ꯑꯗꯨꯝ ꯂꯥꯡꯉ ꯂꯩꯒꯅꯤ꯫ ꯑꯗꯨꯒ ꯁꯣꯝ ꯅꯥꯀꯟꯗꯒꯤꯅ ꯀꯟꯁꯦꯟꯁꯁ ꯑꯣꯏꯕ, ꯌꯨꯅꯥꯅꯤꯃꯁ ꯑꯣꯏꯕ ꯂꯤꯗꯔ ꯑꯃ ꯄꯨꯊꯣꯔꯛꯑꯒ ꯊꯝꯕꯗꯤ ꯉꯝꯃꯣꯏ꯫ ꯂꯤꯗꯔꯗꯨ ꯊꯝꯕ ꯉꯝꯗꯕꯅꯤꯅ ꯑꯩꯈꯣꯏ PR ꯑꯗꯨꯝ ꯊꯝꯈꯤꯅꯤ ꯍꯥꯏꯕ ꯄꯣꯠꯁꯦ ꯑꯗꯨꯝ ꯇꯥꯍꯜꯂꯒ PRꯁꯤ ꯃꯇꯝ ꯈꯔ ꯊꯝꯗꯧꯕ ꯃꯥꯜꯂꯤꯅꯦ ꯑꯩꯒꯤ ꯋꯥꯈꯜꯗ꯫ ꯑꯗꯨꯒ PRꯁꯦ ꯊꯝꯃ ꯃꯇꯨꯡꯗ PRꯁꯤꯒꯤ ꯃꯅꯨꯡꯗ ꯃꯣꯏ ꯇꯧꯒꯦ ꯈꯜꯂꯤꯕ ꯄꯔꯄꯁ, ꯂꯣꯏꯁꯤꯟꯗ꯭ꯔꯤꯕ ꯄꯔꯄꯁꯁꯤꯡꯁꯦ, ꯃꯁꯤ ꯂꯣꯏꯁꯤꯟꯅꯅꯕ ꯁꯥꯔꯚ ꯇꯧꯒꯗꯧ ꯃꯥꯜꯂꯤ꯫ ꯍꯧꯖꯤꯛ ꯀꯩꯅꯣꯅ ꯑꯩꯈꯣꯏꯒꯤ ꯑꯣꯖꯥ ꯃꯅꯤꯍꯥꯔꯅ ꯃꯃꯥꯡꯗ ꯇꯥꯛꯄꯤꯈꯤꯕ PRꯁꯦ ꯑꯩꯈꯣꯏ ꯀꯔꯝꯍꯥꯏꯅ ꯃꯅꯤꯄꯨꯔꯒꯤ PRꯁꯤ ꯑꯩꯈꯣꯏ ꯑꯍꯥꯟꯕ ꯍꯧꯔꯛꯄꯗꯗꯤ ꯑꯩꯈꯣꯏꯒꯤ ꯌꯦꯝꯄꯥ ꯃꯈꯣꯟ ꯃꯥꯜꯍꯟꯒꯨꯝ ꯇꯧꯋꯦꯅ ꯍꯥꯏꯔꯝꯃꯒ, ꯑꯀꯣꯟꯕꯗꯗꯤ ꯑꯩꯈꯣꯏ PRꯁꯦ ꯄꯨꯝꯃꯕ꯭ꯔꯥ ꯀꯩꯅꯣꯝ ꯇꯧꯋꯦꯅ ꯍꯥꯏꯕ ꯃꯣꯠ ꯑꯃ ꯂꯥꯛꯏꯁꯦ꯫ ꯑꯩ ꯁꯤꯒꯤ ꯑꯣꯄꯤꯅꯤꯌꯟ ꯑꯩ ꯊꯝꯖꯒꯦꯕ꯫ PRꯗꯤ ꯀꯃꯥꯏꯅꯅꯣꯕ? ꯑꯖꯣꯏ ꯚꯜꯂꯥꯗꯨ ꯑꯩꯈꯣꯏꯒꯤ ꯖꯝꯃꯨ ꯀꯥꯁꯃꯤꯔꯒꯤ ꯃꯇꯥꯡꯗ ꯗꯤꯜ ꯇꯧꯕꯗ ꯃꯥ ꯑꯦꯛꯁꯤꯂꯦꯟ ꯑꯣꯏꯔꯤꯕ ꯅꯨꯄꯥꯗꯨ ꯀꯔꯤꯒꯤꯅꯣ ꯁꯤꯁꯤꯗ ꯑꯦꯛꯁꯤꯂꯦꯟ ꯑꯣꯏꯔꯛꯇ꯭ꯔꯤꯁꯤ, ꯉꯥꯎꯁꯟꯅꯔꯛꯏꯁꯤ ꯀꯔꯤꯒꯤꯅꯣ? ꯁꯤ ꯉꯥꯎꯁꯟꯅꯔꯛꯏꯅꯦꯕꯀꯣ꯫ ꯑꯗꯣ ꯉꯥꯎꯁꯟꯅꯔꯛꯏꯁꯤ ꯀꯔꯤꯒꯤꯅꯣ? ꯃꯥ ꯄꯔꯄꯁ ꯂꯩꯅ ꯇꯧꯔꯤꯅꯦꯕ ꯉꯥꯎꯁꯟꯅꯔꯛꯏꯁꯤ꯫ ꯉꯥꯎꯁꯟꯅꯕꯒꯤ ꯄꯔꯄꯁ ꯂꯩꯅ ꯇꯧꯔꯤꯅꯦꯕ꯫ ꯑꯁꯣꯝꯗꯩ ꯑꯥꯗꯒꯤ ꯃꯥꯒꯤ ꯃꯥꯁꯇꯔꯗꯨꯅ, ꯃꯥꯏ ꯃꯊꯛꯇ ꯂꯩꯔꯤꯕ ꯃꯉꯣꯟꯗ ꯗꯥꯏꯔꯦꯛꯁꯟ ꯄꯤꯒꯗꯕ ꯃꯥꯁꯇꯔꯗꯨꯅ ꯇꯧ ꯇꯧ ꯍꯥꯏꯕ ꯗꯥꯏꯔꯦꯛꯁꯟꯗꯨꯗ ꯃꯥꯗꯤ ꯋꯥꯛ ꯇꯧꯖꯕꯅꯦꯕ꯫ ꯑꯗꯨꯅ ꯍꯧꯖꯤꯛ ꯃꯥ ꯑꯥꯗꯒꯤ ꯊꯥꯔꯛꯄ ꯄꯔꯄꯁꯇꯣ, ꯑꯗꯨꯒꯤ ꯊꯕꯛꯁꯤꯡꯗꯨ ꯄꯥꯡꯊꯣꯛꯄꯗꯗꯤ ꯃꯥ ꯑꯦꯛꯁꯤꯂꯦꯟ ꯑꯣꯏꯔꯝꯒꯅꯦꯕ ꯁꯣꯏꯗꯅ꯫ ꯍꯥꯟꯅ ꯑꯦꯛꯁꯤꯂꯦꯟ ꯑꯣꯏꯈ꯭ꯔꯕꯅꯤꯅ ꯃꯥꯏ ꯑꯗꯨꯒꯤ ꯄꯔꯄꯁꯇꯨ ꯄꯨꯔ ꯂꯥꯛꯏꯕꯅꯤ, ꯑꯗꯨ ꯑꯦꯛꯁꯤꯂꯦꯟ ꯑꯣꯏꯔꯝꯒꯅꯤ꯫ ꯑꯩꯈꯣꯏꯅ ꯊꯥꯖꯕꯒꯤ ꯃꯇꯨꯡ ꯏꯟꯅ ꯑꯩꯈꯣꯏꯒꯤ ꯀꯨꯀꯤꯁꯤꯡꯁꯤꯁꯨ ꯃꯣꯏ ꯖꯤꯑꯣ ꯄꯣꯂꯤꯇꯤꯛꯁꯀꯤ ꯃꯣꯏꯒꯤ ꯚꯤꯖꯟꯗ, ꯃꯣꯏꯒꯤ ꯑꯄꯤꯁꯃꯦꯟꯗ ꯀꯨꯀꯤꯁꯤꯡꯁꯤꯁꯨ ꯑꯗꯨꯝ ꯃꯈꯣꯏꯁꯨ ꯍꯔꯥꯎꯍꯜꯂꯒ ꯊꯝꯕ꯫ ꯁꯣꯝ ꯅꯥꯀꯟꯗꯅ ꯑꯩꯈꯣꯏꯒꯤ ꯇꯝꯄꯥꯛꯁꯦ, ꯃꯁꯤ ꯑꯩꯈꯣꯏꯒꯤ 2000 ꯌꯔꯁꯀꯤ ꯍꯤꯁꯇ꯭ꯔꯤ ꯀꯥꯏꯅ ꯍꯦꯛ ꯑꯩꯈꯣꯏ ꯈꯔ ꯍꯥꯏꯗꯅ ꯑꯩꯈꯣꯏꯒꯤꯗꯤ꯫ ꯑꯗꯨꯒ ꯑꯩꯈꯣꯏꯗꯤ ꯁꯣꯚꯔꯦꯟꯇꯤ ꯀꯥꯏꯅ ꯈꯔ ꯍꯥꯏꯌꯦꯕꯀꯣ, ꯑꯩꯈꯣꯏ ꯇꯝꯄꯥꯛꯀꯤꯁꯦ꯫ ꯑꯗꯨꯅ ꯁꯨꯝꯕ ꯀꯩꯅꯣ ꯈꯔ, ꯏꯁꯨ ꯈꯔ ꯂꯩꯕꯅꯤꯅ, ꯃꯁꯤ, ꯁꯤꯒꯤ ꯃꯃꯨꯁꯦ, ꯁꯤꯒꯤ ꯀꯩꯅꯣꯁꯦ ꯄꯨꯔꯥ ꯊꯨꯗꯦꯛꯅꯕ, ꯁꯤꯒꯤ ꯑꯩꯈꯣꯏꯒꯤ ꯃꯇꯤꯡꯁꯦ ꯄꯨꯔꯥ ꯍꯥꯠꯇꯣꯛꯅꯅꯕ, ꯁꯤ ꯂꯣꯏꯁꯤꯟꯅꯕ꯫ ꯑꯗꯨꯒ ꯃꯅꯤꯄꯨꯔꯁꯦ ꯑꯩꯈꯣꯏꯒꯤ ꯄꯨꯜꯍꯟꯗ꯭ꯔꯒꯗꯤ, ꯃꯅꯤꯄꯨꯔ ꯄꯨꯟꯁꯤꯜꯂꯒ ꯃꯅꯤꯄꯨꯔꯒꯤ ꯍꯤꯁꯇ꯭ꯔꯤ, ꯃꯍꯧꯁꯥꯒꯤ ꯍꯧꯈ꯭ꯔꯕ ꯍꯤꯁꯇ꯭ꯔꯤ ꯍꯟꯖꯤꯟꯒꯦ ꯍꯥꯏꯕ ꯃꯨꯚꯃꯦꯟꯁꯦ, ꯃꯁꯤꯒꯤ ꯃꯨꯚꯃꯦꯟꯁꯦ ꯗꯤꯁꯄꯔꯁ ꯇꯧꯕ ꯌꯥꯅꯤꯗꯅ꯫ ꯑꯗꯨꯅ ꯁꯤꯒꯨꯝꯕ, ꯑꯗꯨꯅ ꯃꯣꯏꯒꯤ ꯄꯔꯄꯁꯇꯨ ꯄꯨꯔꯥ ꯐꯨꯜꯐꯤꯜ ꯇꯧꯗ꯭ꯔꯤ ꯐꯥꯎꯕ ꯃꯣꯏ ꯃꯁꯤꯒꯤ ꯄꯣꯠꯁꯤ ꯂꯩꯒꯗ꯭ꯔꯥ? ꯑꯗꯨꯅ ꯅꯣꯔꯠ ꯏꯁꯇ ꯂꯩꯔꯤꯕꯁꯤꯡ ꯑꯁꯦ ꯇꯣꯉꯥꯟ ꯇꯣꯉꯥꯟꯅ ꯀꯝꯃꯨꯅꯤꯇꯤꯁꯤꯡ ꯋꯥꯏꯁ ꯑꯣꯏꯅ ꯈꯥꯏꯗꯣꯛꯑꯒ ꯆꯣꯏ ꯆꯥꯡ ꯑꯣꯜꯂꯒ ꯁꯥꯟꯅꯗ꯭ꯔꯗꯤ ꯆꯥꯏꯅꯥꯒꯤ ꯂꯥꯛꯄ ꯌꯥꯕ ꯄ꯭ꯔꯣꯕꯦꯕꯜ ꯑꯣꯏꯕ ꯑꯗꯨꯝꯕ ꯀꯩꯅꯣ ꯃꯌꯥꯝꯁꯦ, ꯑꯩꯈꯣꯏ ꯑꯦꯒ꯭ꯔꯦꯁꯟꯁꯦ, ꯆꯥꯏꯅꯥꯅ ꯈꯨꯠ ꯊꯤꯟꯖꯤꯜꯂꯛꯄ ꯌꯥꯕ ꯀꯩꯅꯣ ꯃꯌꯥꯝꯁꯦ ꯄꯨꯂꯞ ꯄꯨꯜꯂꯒ ꯂꯩ ꯇꯥꯔꯒꯗꯤ, ꯆꯥꯏꯅꯥꯒ ꯄꯨꯂꯞ ꯃꯥꯟꯅ ꯊꯣꯛꯈ꯭ꯔꯗꯤ, ꯑꯁꯤ ꯀꯩꯅꯣꯗ ꯑꯩꯈꯣꯏꯒꯤ ꯆꯤꯀꯟ ꯅꯦꯛ ꯑꯁꯤꯗ, ꯑꯁꯤꯗ ꯆꯤꯅꯥ ꯑꯁꯣꯝꯗꯒꯤ ꯑꯩꯈꯣꯏꯒꯤ ꯀꯩꯅꯣꯒꯨꯝꯕ, JCBꯒꯨꯝꯕ, ꯀꯣꯄꯤꯀꯣꯠꯀꯨꯝꯕ ꯈꯨꯠꯂꯥꯏ ꯑꯃ ꯊꯥꯗꯔꯛꯑꯒꯁꯨ 22 ꯀꯤꯂꯣꯃꯤꯇꯔ ꯈꯛꯇꯅꯦꯕ ꯄꯥꯛꯏꯁꯦ ꯆꯤꯀꯟ ꯅꯦꯛꯇꯣ꯫ ꯑꯗ ꯆꯤꯀꯟ ꯅꯦꯛꯇꯣ ꯆꯞ ꯂꯥꯎꯅ ꯆꯞꯈꯤꯕ ꯃꯇꯝꯗ ꯂꯣꯏꯔꯦꯕ꯫ ꯃꯤꯂꯤꯇꯔꯤ ꯏꯀ꯭ꯋꯤꯞꯃꯦꯟ ꯀꯗꯥꯏꯗ ꯆꯠꯇꯣꯏꯅꯣ? ꯑꯗꯒꯤ ꯀꯩꯅꯣ ꯃꯌꯥꯝ, ꯃꯤꯅꯔꯦꯜ ꯑꯣꯔꯁ ꯃꯌꯥꯝꯁꯦ ꯀꯗꯥꯏ ꯆꯠꯇꯣꯏꯅꯣ? ꯑꯗꯩ ꯁꯣꯝ ꯅꯥꯀꯟꯗ ꯀꯂꯥꯗꯥꯟ ꯄ꯭ꯔꯣꯖꯦꯛꯁꯤ ꯃꯊꯧ ꯇꯥꯔꯛꯏꯗꯅ꯫ ꯀꯂꯥꯗꯥꯟ ꯄ꯭ꯔꯣꯖꯦꯛꯁꯤ ꯃꯊꯧ ꯇꯥꯔꯛꯄꯁꯤ ꯀꯨꯀꯤ ꯆꯤꯟ ꯁ꯭ꯇꯦꯠ ꯍꯥꯏꯕ ꯑꯃ ꯐꯥꯎꯔ ꯆꯠꯂꯤꯑꯕ꯫ ꯃꯤꯖꯣꯔꯥꯝ ꯍꯥꯏꯕ ꯑꯃ ꯗꯔꯀꯥꯔ ꯂꯩꯔꯤꯑꯕ꯫ ꯁꯤꯅ ꯃꯔꯝ ꯑꯣꯏꯔꯀꯥꯟꯗ ꯃꯣꯏꯁꯦ ꯄꯥꯏꯔ ꯊꯝꯗꯕ ꯌꯥꯗꯕꯒꯤ ꯄꯣꯂꯤꯁꯤ ꯂꯩꯕꯅꯤꯅ, ꯁ꯭ꯋꯥꯏꯗ ꯑꯩꯈꯣꯏ ꯃꯔꯨꯑꯣꯏꯅ ꯃꯅꯤꯄꯨꯔꯒꯤ ꯃꯍꯧꯁꯥꯗꯒꯤ ꯂꯩꯖꯔꯛꯄ ꯑꯩꯈꯣꯏꯒꯤ ꯇꯦꯔꯤꯇꯣꯔꯤ, ꯑꯩꯈꯣꯏꯒꯤ ꯍꯤꯁꯇ꯭ꯔꯤ, ꯑꯩꯈꯣꯏ ꯀꯟꯕ ꯄꯥꯝꯕ ꯑꯩꯈꯣꯏꯒꯤ ꯃꯤꯌꯥꯝꯁꯦ ꯌꯥꯝꯅ ꯀꯥ ꯍꯦꯟꯅ ꯁꯦꯔꯤꯌꯁ ꯑꯣꯏꯅ ꯑꯩꯈꯣꯏ ꯁꯤꯡꯕ ꯑꯃ ꯆꯪꯉꯦꯕ꯫ ꯑꯩꯈꯣꯏ ꯌꯨꯅꯥꯏꯠ ꯑꯣꯏꯕ ꯑꯃ ꯆꯪꯉꯤ꯫ ꯑꯩꯈꯣꯏ ꯇꯣꯉꯥꯟ ꯇꯣꯉꯥꯟꯕ ꯗꯤꯐꯦꯟ ꯐꯣꯔꯗ ꯑꯩꯈꯣꯏꯒꯤ ꯉꯝꯕ ꯃꯑꯣꯡꯗ ꯑꯩꯈꯣꯏ ꯋꯥꯛ ꯇꯧꯕ ꯑꯃ ꯆꯪꯉꯦꯕ꯫ ꯑꯩꯈꯣꯏ ꯃꯅꯤꯄꯨꯔ ꯀꯥꯏꯍꯟꯗꯅꯕ, ꯀꯣꯑꯦꯛꯖꯤꯁꯇꯦꯟꯁꯁꯦ ꯀꯥꯏꯍꯟꯗꯅꯅꯕ, ꯏꯟꯗꯤꯌꯥꯅ ꯊꯥꯛꯏꯕ ꯂꯥꯡꯁꯤꯗ ꯑꯩꯈꯣꯏ ꯚꯤꯛꯇꯤꯝ ꯑꯣꯏꯗꯅꯅꯕ꯫ ꯍꯧꯖꯤꯛ ꯑꯣꯏꯔꯕꯅꯤ, ꯑꯣꯏꯗꯅꯕ ꯅꯠꯇꯦ, ꯚꯤꯛꯇꯤꯝ ꯑꯣꯏꯔꯕꯅꯤ꯫ ꯚꯤꯛꯇꯤꯝ ꯑꯣꯏꯔꯤꯕꯁꯤꯗꯒꯤ ꯑꯩꯈꯣꯏ ꯐ꯭ꯌꯨꯆꯔ ꯖꯦꯅꯦꯔꯦꯁꯟꯁꯦ ꯀꯜꯍꯧꯅꯕ, ꯗꯦꯠ ꯀꯥꯏꯟ ꯑꯣꯐ ꯄꯣꯂꯤꯇꯤꯛꯁ ꯑꯃ ꯆꯪꯉꯦꯕ꯫ ꯑꯩꯈꯣꯏꯒꯤ ꯂꯩꯔꯤꯕ ꯁ꯭ꯇꯦꯠꯁꯤꯒꯤ ꯂꯩꯔꯤꯕ ꯄꯣꯂꯤꯇꯤꯀꯦꯜ ꯂꯤꯗꯔꯁꯤꯡꯁꯤꯗꯤ ꯑꯗꯨꯒꯤ ꯚꯤꯖꯟꯗꯨ ꯌꯥꯝꯅ ꯁꯦꯡꯅ ꯈꯟꯕꯤꯔꯤꯕ꯭ꯔꯥ ꯈꯟꯕꯤꯗꯕ꯭ꯔꯥ ꯍꯥꯏꯕꯁꯦ ꯑꯩꯈꯣꯏ, we are very much confusing. ꯃꯥꯒꯤ ꯃꯥꯒꯤ ꯑꯣꯏꯕ ꯄꯣꯂꯤꯇꯤꯀꯦꯜ ꯃꯨꯚ ꯑꯃ ꯁꯨꯝ ꯇꯧꯔꯒ ꯂꯩꯕꯗꯧꯅ ꯍꯦꯟꯅ ꯈꯜꯂꯝꯕꯁꯨ ꯌꯥꯏꯀꯣ, ꯑꯗꯨꯕꯨ ꯊꯕꯛꯇꯨꯗꯤ ꯎꯗꯕ ꯍꯥꯏꯇꯥꯔꯦꯅꯦꯀꯣ꯫ ꯑꯗꯨ ꯁꯤꯆꯨꯋꯦꯁꯟꯗꯨꯗ ꯂꯩꯌꯦꯅ ꯊꯝꯖꯒꯦ꯫ Okay, thank you.